ꯑꯍꯥꯟꯕꯃꯛꯇꯗ ꯆꯦꯅꯦꯜ ꯑꯁꯤꯒꯤ ꯃꯥꯏꯀꯩꯗꯒꯤ ꯃꯌꯥꯝꯕꯨ ꯇꯔꯥꯝꯅ ꯑꯣꯛꯆꯔꯤ꯫ ꯉꯁꯤꯁꯨ ꯍꯥꯟꯅꯒꯨꯝꯅ ꯌꯥꯝꯅ ꯅꯨꯡꯉꯥꯏꯔꯕ ꯐꯨꯡꯒꯥ ꯋꯥꯔꯤ ꯑꯃ ꯃꯌꯥꯝꯒꯤꯗꯃꯛꯇ ꯄꯨꯗꯨꯅ ꯂꯥꯛꯆꯔꯤ꯫ ꯋꯥꯔꯤ ꯑꯁꯤꯕꯨ ꯏꯕꯤꯔꯛꯄꯅ ꯗꯦꯔꯤꯛ ꯑꯣꯏꯅꯥꯝ꯫ ꯏꯕꯦꯝꯃ ꯃꯆꯥꯅꯨꯄꯥꯕꯨ ꯏꯁꯧ ꯂꯥꯡ ꯂꯥꯡꯗꯨꯅ ꯍꯧꯗꯣꯛꯂꯤ꯫ "ꯇꯥꯗꯕ꯭ꯔꯣ ꯏꯕꯨꯡꯉꯣ? ꯅꯪꯕꯨ ꯍꯧꯖꯤꯛ ꯐꯥꯎꯕ ꯀꯩꯗꯧꯔꯤꯒꯦ? ꯉꯁꯥꯏꯗꯒꯤ ꯑꯩꯅ ꯀꯧ ꯉꯥꯡ ꯇꯧꯔꯤꯕꯁꯤ ꯇꯥꯁꯤꯟꯅꯗꯕ ꯃꯈꯩ ꯇꯨꯝꯕ ꯉꯝꯃꯤꯗꯀꯣ꯫ ꯄꯨꯡꯁꯦ ꯀꯗꯥꯏ ꯌꯧꯔꯤ? ꯅꯁꯥꯅ ꯈꯪꯗ꯭ꯔꯕ꯭ꯔꯣ ꯍꯥ? ꯑꯉꯥꯡꯃꯛꯁꯨ ꯅꯠꯇ꯭ꯔꯤ, ꯒ꯭ꯌꯥꯟ ꯈꯖꯤꯛ ꯐꯥꯎꯕ ꯇꯥꯗ꯭ꯔꯤꯕꯁꯤꯕꯨ ꯀꯩꯒꯤꯅꯣ ꯍꯥꯏꯕꯅꯤꯗ?" ꯉꯧꯕ ꯌꯥꯝ ꯇꯟꯅ ꯍꯀꯥꯝꯒꯗꯨ ꯂꯥꯎꯅ ꯆꯦꯜꯂꯒ ꯊꯣꯛꯂꯛꯏ꯫ "ꯑꯣ, ꯍꯧꯗꯤ ꯍꯧꯒꯠꯂꯛꯑꯦꯗꯅ꯫" "ꯑꯁ, ꯀꯩꯅꯣ ꯏꯃꯥ? ꯇꯨꯝꯕ ꯍꯧꯒꯠꯂꯛꯑꯁꯨ ꯉꯥꯡꯉꯤ, ꯇꯨꯝꯃꯁꯨ ꯉꯥꯡꯉꯤ꯫ ꯑꯁ, ꯀꯔꯤꯅꯣꯗ?" ꯏꯕꯦꯝꯃꯨꯅ, "ꯍꯧꯖꯤꯛ ꯐꯥꯎꯕ ꯀꯅꯥꯅ ꯇꯨꯝꯅꯔꯤꯒꯦ ꯍꯥꯏꯕꯅꯤꯗ? ꯍꯥ? ꯃꯤꯒꯤ ꯃꯆꯥꯁꯤꯡꯁꯤꯅ ꯇꯧꯅꯔꯤꯕꯁꯤꯡꯁꯦ ꯅꯪꯕꯨ ꯅꯃꯤꯠꯇ ꯎꯗꯕ꯭ꯔꯣ? ꯅꯣꯡ ꯍꯦꯛ ꯉꯥꯟꯕꯗꯒꯤ ꯁꯦꯜ ꯇꯥꯟꯅꯅꯕ ꯆꯠꯅꯔꯤꯕ ꯃꯌꯥꯝꯁꯦ ꯅꯪꯕꯨ ꯎꯗꯕ꯭ꯔꯕ?" "ꯑꯁ, ꯃꯣꯏꯗꯤ ꯆꯥꯅꯤꯡꯉꯥꯏ ꯂꯩꯇꯕꯩ ꯆꯠꯂꯤ ꯑꯣꯏꯔꯝꯅꯤꯗ꯫" "ꯍꯥ ꯍꯥ, ꯅꯪꯗꯤ ꯆꯥꯅꯤꯡꯉꯥꯏ ꯀꯌꯥꯝ ꯂꯩꯔꯗꯅ ꯍꯥ? ꯀꯔꯤ ꯅꯔꯟ ꯊꯣꯛꯄꯒꯤꯅꯣ ꯅꯪꯅ ꯑꯁꯨꯛ ꯌꯥꯝꯅ ꯇꯜꯂꯤꯗꯨꯕꯣ?" "ꯏꯃꯥ, ꯑꯩꯅ ꯏꯔꯜ ꯊꯣꯛꯇ꯭ꯔꯁꯨ ꯄꯥꯕꯅ ꯃꯆꯥ ꯑꯩꯒꯤꯗꯃꯛꯇ ꯊꯝꯕꯤꯔꯝꯂꯤꯕ ꯃꯌꯥꯝꯁꯤꯗꯤ, ꯁꯤꯗ ꯑꯩꯅ ꯀꯩꯒꯤ ꯋꯥꯗꯣꯏꯅꯣ?" "ꯅꯄꯥꯅ ꯀꯌꯥꯝ ꯌꯥꯝꯅ ꯊꯅꯝꯂꯒꯦ, ꯍꯥ? ꯂꯧ ꯁꯪꯉꯝ ꯑꯃꯒ ꯂꯩꯔꯤꯕ ꯏꯪꯈꯣꯜꯁꯤ ꯈꯛꯇꯅꯤ꯫ ꯀꯔꯤ ꯑꯇꯩ ꯑꯍꯦꯟꯕ ꯊꯅꯝꯗꯅ ꯅꯪꯅ ꯑꯁꯨꯛ ꯌꯥꯝꯅ ꯁꯨꯅꯤꯡꯗ꯭ꯔꯤꯕꯅꯣ?" "ꯂꯧ ꯂꯩꯔꯤꯕꯅꯤꯅ ꯆꯦꯡ ꯍꯥꯏꯔꯦ ꯋꯥꯠꯇ꯭ꯔꯦ, ꯏꯟꯖꯥꯡ ꯍꯥꯏꯔꯦ ꯌꯨꯝꯗ ꯏꯃꯥꯅ ꯊꯥꯔꯤꯕꯗꯨꯅꯤ꯫ ꯁꯤ ꯃꯈꯩ, ꯁꯤ ꯃꯉꯥꯏ ꯀꯩꯅꯣ꯫ ꯍꯤꯡꯕꯗ ꯆꯪꯉꯤꯁꯦ ꯆꯥꯛ ꯏꯟꯁꯥꯡꯗꯣ ꯈꯛꯇ ꯅꯠꯇ꯭ꯔꯣ?" "ꯑꯣꯍꯣ, ꯏꯆꯥꯗꯤ ꯆꯥꯛ ꯈꯔ ꯆꯥꯔꯒ ꯄꯪꯂꯩꯗ ꯍꯤꯡꯕ ꯄꯨꯟꯁꯤ ꯑꯗꯨꯅꯤꯅꯦ ꯏꯆꯥꯅ ꯄꯥꯝꯂꯤꯕꯁꯤꯗꯤ꯫ ꯀꯔꯤ ꯇꯧꯔꯒ ꯂꯟ ꯊꯨꯝꯁꯦ ꯏꯆꯥꯛ ꯏꯔꯥꯜ ꯂꯦꯞꯁꯤꯟꯒꯅꯤ ꯍꯥꯏꯕꯁꯦ ꯅꯪꯗꯤ ꯀꯩꯝꯇ ꯈꯪꯕ ꯅꯠꯇꯦꯅꯤꯅ꯫" "ꯑꯁ, ꯏꯃꯥ, ꯏꯁꯧꯒ ꯇꯧꯔ ꯂꯩꯔꯅꯨ꯫ ꯆꯥꯛ ꯊꯣꯡꯅꯕ ꯑꯣꯏꯅ ꯇꯧꯕꯤꯔꯨꯔꯣ꯫ ꯑꯩ ꯆꯥꯛ ꯂꯥꯝꯃꯕꯅꯤ꯫" "ꯉꯁꯥꯏꯗꯒꯤ ꯉꯥꯡꯂꯤꯁꯦ ꯅꯪꯕꯨ ꯀꯔꯤꯅꯤ ꯍꯥꯏꯅ ꯇꯥꯒꯦ ꯍꯥ? ꯁꯨꯅꯤꯡꯗ꯭ꯔꯕꯅꯤꯅ ꯅꯨꯄꯤꯁꯨ ꯊꯤꯕ ꯈꯪꯗ꯭ꯔꯦꯗꯣ꯫ ꯑꯁꯨꯛ ꯑꯍꯜ ꯑꯣꯏꯔꯛꯂꯕ ꯑꯩꯅ ꯍꯧꯖꯤꯛ ꯐꯥꯎꯕ ꯅꯪꯒꯤ ꯁꯦꯕꯥ ꯇꯧꯗꯨꯅ ꯂꯩꯔꯤ ꯅꯠꯇ꯭ꯔꯣ?" "ꯏꯃꯥꯕꯨ ꯀꯌꯥꯝ ꯑꯍꯜ ꯑꯣꯏꯔꯒꯦ ꯍꯥꯏꯁꯦ? ꯀꯩꯁꯨ ꯑꯣꯏꯗ꯭ꯔꯤꯗ꯫ ꯃꯥꯏꯒꯁꯤ ꯀꯩꯁꯨ ꯌꯥꯝꯅ ꯈꯨꯏꯗ꯭ꯔꯤꯕ꯫" "ꯍꯥꯏ, ꯇꯥꯅꯤꯡꯗꯦꯅꯦꯍꯦ꯫ ꯅꯨꯄꯤ ꯊꯨꯅ ꯄꯨꯁꯤꯜꯂꯛꯎ꯫ ꯆꯍꯤꯅ 2ꯅꯤ ꯊꯤꯕ ꯄꯥꯕꯗꯅꯦ, 20ꯗꯤ ꯁꯨꯔꯝꯃꯅꯤꯅꯦ꯫" "ꯑꯁ, ꯀꯗꯥꯏꯗꯩꯅꯣꯍꯦ ꯏꯃꯥ? ꯑꯗꯨꯗꯤ ꯍꯦꯟꯃꯟꯗ꯭ꯔꯣ? ꯐꯔꯁꯨ ꯐꯠꯇ꯭ꯔꯁꯨ ꯅꯁꯥꯁꯦ ꯄꯥꯈꯪ ꯀꯣꯟꯁꯦꯡꯅꯤꯅꯦ꯫" "ꯑꯔꯦ, ꯅꯪꯕꯨ ꯅꯅꯥꯒꯗꯣ ꯇꯥꯕꯒꯤ ꯄꯥꯡꯒꯜꯒ ꯌꯥꯎꯗ꯭ꯔꯕ꯭ꯔꯣ? ꯃꯤꯌꯥꯝꯅ ꯄꯥꯈꯪ ꯁꯥꯔꯤ ꯉꯧꯕ ꯍꯥꯏꯅ ꯍꯥꯏꯅꯔꯤꯕꯁꯦ ꯅꯪꯕꯨ ꯇꯥꯗ꯭ꯔꯕ꯭ꯔꯣ ꯍꯥ? ꯅꯃꯥꯏꯗꯨꯕꯨ ꯏꯀꯥꯏꯕꯒ ꯈꯪꯗ꯭ꯔꯕꯣꯕ?" "ꯃꯊꯧ ꯂꯩꯇꯕ ꯃꯤꯒꯤ ꯋꯥꯅꯤꯗ ꯏꯃꯥ꯫ ꯃꯣꯏꯅ ꯉꯥꯡꯂꯤꯗꯣ ꯐꯪꯗꯕꯩꯅꯤ꯫" "ꯅꯄꯥ ꯑꯁꯤꯅꯅꯦ ꯀꯗꯥꯏꯗꯒꯤꯅꯣ ꯃꯨꯈ꯭ꯔꯕ ꯏꯆꯥꯁꯤꯗ ꯉꯧꯕ ꯀꯥꯏꯅꯁꯨ ꯊꯣꯜꯂꯝꯃꯤ꯫ ꯏꯕꯨꯡꯉꯣ, ꯅꯪꯒꯤ ꯅꯁꯛꯇꯣ ꯏꯃꯥꯒꯤ ꯃꯤꯠꯇ ꯄꯪꯐ ꯐꯖꯔꯁꯨ ꯑꯇꯣꯞꯄ ꯂꯩꯁꯥꯕꯤꯒꯤ ꯃꯃꯤꯠꯇꯗꯤꯅꯦ ꯎꯇꯤꯟꯅꯅꯦ ꯐꯤꯖꯣꯜ ꯁꯦꯠꯆꯤꯟꯕ ꯃꯥꯜꯂꯝꯒꯗꯣꯏꯅꯤꯅꯦ꯫ ꯑꯗꯨꯅ ꯅꯁꯥ ꯅꯎꯒꯗꯣ ꯇꯔꯨ ꯇꯅꯥꯟꯗꯅ, ꯍꯣꯠꯅꯕ ꯀꯟꯗꯅ ꯊꯕꯛ ꯁꯨ ꯅꯣꯝꯗꯨꯅ ꯂꯩꯔꯗꯤ ꯅꯨꯄꯤꯗꯣ ꯐꯪꯒꯗꯧꯕ꯫ ꯑꯗꯨꯗꯤ ꯅꯠꯇꯦ, ꯂꯩꯀꯥꯏ ꯀꯣꯏꯗꯅ ꯆꯥꯛ ꯄꯨꯈꯝ ꯄꯨꯈꯝ ꯆꯥꯔꯒ ꯂꯩꯔꯒ ꯀꯗꯥꯏꯗꯒꯤ ꯅꯨꯄꯤ ꯐꯪꯗꯣꯔꯤꯒꯦ ꯅꯪ?" "ꯑꯁ, ꯀꯔꯤ ꯍꯥꯏꯕ ꯏꯃꯥ? ꯑꯩꯕꯨ ꯎꯇꯤꯟꯗ ꯐꯤꯔꯣꯟ ꯁꯦꯠꯆꯤꯟꯕ ꯃꯥꯜꯂꯤꯕ?" "ꯍꯣꯏꯅꯦ, ꯃꯥꯟꯕꯒ ꯅꯠꯇꯦ, ꯁꯦꯠꯂꯤꯕꯅꯦ, ꯁꯦꯠꯂꯤꯕ꯫" "ꯏꯃꯥ, ꯑꯩꯁꯦ ꯑꯄꯣꯛꯄ ꯅꯆꯥꯒ ꯑꯣꯏꯔꯝꯃꯣꯏ꯫ ꯑꯗꯨꯅꯅꯤ ꯏꯃꯥꯅ ꯑꯗꯨꯃꯥꯏꯅ ꯍꯥꯏꯕ ꯉꯝꯂꯤꯗꯣ꯫ ꯑꯄꯣꯛꯄ ꯃꯆꯥꯗꯕꯨ ꯑꯗꯨꯃꯥꯏꯅ ꯀꯅꯥꯁꯨ ꯀꯔꯤꯁꯨ ꯍꯥꯏꯅꯔꯣꯏ꯫ ꯑꯩ ꯈꯪꯉꯦꯕ꯫" "ꯅꯪꯁꯦ ꯑꯩꯅ ꯄꯣꯛꯇ꯭ꯔꯗꯤ ꯅꯪꯒꯤ ꯅꯄꯥꯗꯨꯅ ꯄꯣꯛꯑꯝꯕ꯭ꯔꯣ? ꯆꯠꯂꯨ, ꯆꯠꯂꯨ, ꯌꯦꯡꯅꯤꯡꯗꯦꯀꯣ꯫ ꯉꯁꯤꯅꯦ ꯊꯕꯛ ꯁꯨꯔꯒ ꯁꯦꯟ ꯄꯨꯁꯜꯂꯛꯇ꯭ꯔꯕꯗꯤꯅꯦ ꯌꯨꯝꯗꯒ ꯑꯝꯇ ꯍꯟꯖꯤꯜꯂꯛꯄ ꯌꯥꯔꯣꯏ ꯅꯪ꯫" ꯉꯧꯕ ꯎꯄꯥꯏ ꯂꯩꯇ ꯃꯌꯨꯝꯗꯒꯤ ꯊꯣꯛꯂꯛꯇꯨꯅ ꯃꯥꯅ ꯁꯨꯕ ꯌꯥꯕ ꯊꯕꯛ ꯊꯤꯔꯝꯃꯤ꯫ ꯑꯗꯨꯕꯨ ꯍꯥꯟꯅ ꯊꯕꯛ ꯁꯨꯕ ꯃꯤ ꯅꯠꯇꯕꯅꯤꯅ ꯃꯁꯥ ꯑꯗꯨ ꯌꯥꯝꯅ ꯇꯜꯂꯝꯃꯤ꯫ "ꯑꯁ, ꯑꯩꯁꯦ ꯉꯥꯏꯍꯥꯛ ꯂꯩꯔꯕꯗꯤ ꯆꯥꯛ ꯑꯃꯨꯛ ꯂꯥꯝꯃꯛꯑꯅꯤ꯫ ꯏꯃꯥꯅ ꯃꯔꯣꯟ ꯑꯃ ꯏꯁꯧ ꯇꯧꯔꯒ ꯂꯩ꯫ ꯑꯩꯕꯨ ꯀꯗꯥꯏꯗꯩ ꯅꯨꯄꯤꯅꯣꯕ? ꯅꯨꯄꯤꯁꯨ ꯑꯃꯠꯇ ꯈꯪꯅꯕ ꯂꯩꯇꯦꯕ ꯑꯩꯁꯦ꯫ ꯑꯩꯁꯤꯕꯨ ꯅꯨꯄꯤꯒ ꯊꯤꯕ ꯈꯪꯂꯔꯣꯏꯗ꯭ꯔꯅꯦ? ꯈꯪꯗ꯭ꯔꯦꯗ ꯇꯧꯔꯤꯁꯦ꯫" ꯃꯥꯅ ꯃꯨꯔꯨꯝ ꯃꯨꯔꯨꯝ ꯁꯣꯟꯗꯨꯅ ꯂꯝꯕꯤꯗ ꯆꯠꯂꯤꯉꯩ ꯈꯨꯜ ꯑꯗꯨꯒꯤ ꯃꯅꯦ ꯇꯅꯧꯕꯤꯅ, "ꯉꯧꯕ, ꯀꯗꯥꯏꯗ ꯆꯠꯂꯤꯅꯣ?" "ꯍꯥꯎ, ꯃꯥꯅꯦ ꯏꯅꯦ꯫" "ꯍꯩꯃꯥ, ꯉꯧꯕ, ꯀꯗꯥꯏꯗ ꯆꯠꯂꯤꯅꯣꯃ ꯅꯪꯕꯣ?" "ꯏꯅꯦ, ꯊꯕꯛ ꯑꯃ ꯁꯨꯝ ꯇꯧꯒꯦꯅ ꯊꯤꯕ ꯊꯣꯛꯂꯛꯑꯝꯕꯅꯤ꯫" "ꯐꯩ, ꯐꯩ, ꯍꯣꯠꯅꯧ, ꯍꯣꯠꯅꯧ꯫ ꯑꯗꯣ ꯅꯪꯕꯨ ꯅꯨꯄꯤꯒ ꯊꯤꯔꯕ꯭ꯔꯣ? ꯊꯤꯗ꯭ꯔꯤꯕ꯭ꯔꯥ ꯍꯥꯏꯅ ꯈꯜꯂꯤꯗ ꯏꯅꯦꯗꯤ꯫" "ꯑꯁ, ꯊꯤꯗ꯭ꯔꯤꯗ ꯏꯅꯦ, ꯀꯗꯥꯏꯗꯩꯅꯣ?" "ꯅꯪꯕꯨ ꯅꯨꯄꯤ ꯊꯤꯖꯤꯟꯕ ꯀꯩꯗꯧꯒꯦ? ꯑꯗꯨꯃꯥꯏꯅ ꯁꯨꯝ ꯂꯩꯕ ꯌꯥꯗꯧꯔꯤꯕ꯭ꯔꯣ?" ꯉꯧꯕ ꯏꯀꯥꯏꯅ ꯃꯀꯣꯛ ꯑꯗꯨ ꯍꯣꯠꯂꯒ, "ꯑꯁ, ꯏꯅꯦ, ꯅꯨꯄꯤ ꯊꯤꯕ ꯍꯥꯏꯁꯦ ꯀꯩꯅꯣꯝꯃ ꯆꯪꯗ꯭ꯔꯣ? ꯑꯗꯨꯅꯅꯤ꯫" ꯇꯅꯧꯕꯤ, "ꯀꯩꯅꯣ ꯍꯥꯏꯁꯦ? ꯅꯪꯕꯨ ꯅꯨꯄꯤ ꯊꯤꯕꯗ ꯀꯩ ꯑꯃꯨꯛ ꯆꯪꯒꯦ ꯍꯥꯏꯔꯤꯁꯤꯕꯣ?" "ꯏꯅꯦꯁꯤꯗꯤ ꯑꯣꯟꯊꯣꯛꯅ ꯒ꯭ꯌꯥꯟ ꯇꯥꯈꯤꯗ꯭ꯔꯦ, ꯑꯍꯜ ꯑꯣꯏꯔꯒ꯫" "ꯏꯅꯦꯅ ꯒ꯭ꯌꯥꯟ ꯇꯥꯗ꯭ꯔꯦ ꯍꯥꯏꯔꯗꯤ ꯅꯪ ꯑꯗꯨꯝ ꯍꯥꯏꯔꯛꯑꯣꯗꯅ꯫" "ꯑꯁ, ꯏꯅꯦ, ꯅꯨꯄꯤ ꯊꯤꯕ ꯍꯥꯏꯁꯤꯕꯨ ꯅꯨꯄꯤ ꯑꯃ ꯆꯪꯗ꯭ꯔꯣ? ꯑꯗꯨꯅꯅꯤ, ꯅꯨꯄꯤꯗꯣ ꯂꯩꯇ꯭ꯔꯤ꯫" "ꯍꯩꯃꯥ, ꯍꯩꯃꯥ, ꯅꯪꯕꯨ ꯍꯧꯖꯤꯛ ꯐꯥꯎꯕ ꯅꯨꯄꯤ ꯑꯃꯠꯇ ꯍꯦꯛ ꯈꯪꯅꯗ꯭ꯔꯤꯕꯣ ꯍꯥꯏꯁꯤꯕꯣ?" "ꯀꯗꯥꯏꯗꯩꯅꯣꯗ ꯏꯅꯦ, ꯑꯩꯈꯣꯏꯁꯤꯅꯤ ꯄꯥꯈꯪ ꯀꯣꯟꯁꯦꯡ ꯀꯥꯏꯅ ꯃꯤꯅ ꯍꯥꯏꯅꯔꯤꯕꯗꯣ꯫ ꯄꯥꯈꯪ ꯀꯣꯟꯁꯦꯡ ꯑꯣꯏꯔꯤꯉꯩ ꯅꯧꯈꯥꯡ ꯀꯣꯟꯕ ꯁꯣꯏꯔꯦꯀꯣ ꯏꯕꯣ ꯅꯪ꯫" "ꯈꯪꯗ꯭ꯔꯦꯗ ꯏꯅꯦ꯫ ꯑꯗꯣ ꯏꯅꯦ, ꯑꯩ ꯊꯕꯛ ꯑꯝꯇ ꯆꯠꯂꯨꯈꯤꯒꯦ꯫ ꯏꯃꯥꯅ ꯑꯃꯨꯛ ꯏꯁꯧ ꯇꯧꯔꯛꯀꯗꯧꯔꯕꯅꯤ꯫" "ꯍꯣꯏ, ꯍꯣꯏ, ꯆꯠꯂꯣ, ꯆꯠꯂꯣ꯫ ꯑꯗꯨꯒꯅꯦ ꯉꯧꯕ, ꯅꯃꯥꯗꯣ ꯑꯍꯜ ꯑꯣꯏꯔꯕꯅꯤ, ꯒ꯭ꯌꯥꯟ ꯇꯥꯎꯀꯣ ꯅꯪ꯫" ꯉꯧꯕ ꯑꯁꯨꯝꯅ ꯊꯕꯛ ꯊꯤꯔꯤꯅꯤ ꯊꯤꯔꯝꯕꯗꯒꯤ ꯋꯥꯔꯗꯨꯅ ꯎꯈꯥ ꯑꯃꯗ ꯐꯝꯗꯨꯅ ꯂꯩ꯫ "ꯑꯁ, ꯅꯨꯡꯁꯥꯅꯒ ꯏꯌꯥꯛꯅ ꯁꯥꯔꯛꯄꯅꯤ꯫ ꯏꯃꯥꯗꯨ ꯆꯥꯛꯇꯤ ꯂꯣꯏꯔꯝꯃꯅꯤ ꯍꯥꯏꯕꯨ, ꯑꯩꯕꯨ ꯍꯦꯛꯇ ꯆꯪꯁꯤꯜꯂꯒ ꯆꯥꯔꯨꯔꯁꯤꯔꯅꯦ? ꯑꯃꯨꯛ ꯂꯥꯡꯉꯛꯀꯗꯕ ꯏꯁꯧꯗꯣ ꯑꯣꯟꯊꯣꯛꯅ ꯇꯟꯈ꯭ꯔꯦꯗ꯫" ꯑꯁꯤ ꯍꯥꯏꯗꯅ ꯀꯩꯗꯧꯕ ꯌꯥꯏ ꯍꯥꯏꯗꯨꯅ ꯋꯥꯈꯜ ꯈꯜꯂꯝꯃꯤ꯫ "ꯀꯥꯟꯅꯗꯦ, ꯑꯩ ꯏꯇꯥꯎ ꯃꯥꯏꯃꯨ ꯍꯣꯏꯒꯤꯗ ꯑꯣꯏꯅ ꯆꯠꯂꯒ ꯆꯥꯛ ꯍꯦꯛꯇ ꯆꯥꯔꯨꯔꯒꯦ꯫ ꯌꯨꯝꯗ ꯑꯃꯨꯛ ꯆꯪꯂꯒ ꯏꯃꯥꯒꯤ ꯏꯁꯧꯗꯣ ꯑꯩ, ꯑꯁ, ꯇꯥꯕ ꯀꯣꯛꯀ ꯆꯤꯛꯏ꯫" ꯃꯥꯏꯃꯨ ꯑꯁꯤ ꯃꯥꯒ ꯄꯤꯁꯛ ꯄꯤꯛꯂꯤꯉꯩꯗꯒꯤ ꯄꯨꯜꯂꯛꯄ ꯆꯥꯟꯅꯔꯕ ꯃꯔꯨꯞꯅꯤ꯫ ꯃꯈꯣꯏ ꯑꯅꯤꯗꯤ ꯍꯥꯟꯅꯗꯒꯤ ꯍꯧꯅ ꯀꯣꯏꯅꯗꯕ, ꯌꯥꯝꯅ ꯅꯨꯡꯁꯤꯅꯅ ꯂꯣꯏꯅꯔꯛꯄꯅꯤ꯫ ꯅꯣꯡꯃꯅ ꯉꯧꯕꯒꯤꯗ ꯑꯃꯨꯛ ꯆꯥ, ꯑꯃꯨꯛꯅ ꯃꯥꯏꯃꯨꯒꯤꯗ ꯑꯃꯨꯛ ꯆꯥ, ꯂꯩꯀꯥꯏ ꯀꯨꯏ ꯇꯧꯗꯨꯅ ꯂꯩꯃꯤꯟꯅꯔꯛꯄ ꯃꯔꯨꯞꯅꯤ꯫ ꯉꯧꯕ ꯆꯪꯂꯛꯄꯗ ꯎꯕꯗ ꯃꯥꯏꯃꯨ ꯍꯔꯥꯎꯅ ꯀꯧꯖꯔꯛꯏ꯫ "ꯏꯇꯥꯎ, ꯀꯨꯏꯔꯦꯗ, ꯏꯇꯥꯎꯗꯤ ꯎꯈꯤꯗꯕ꯫" ꯉꯧꯕ, "ꯏꯇꯥꯎꯗꯤ ꯍꯣꯠꯅꯕ ꯀꯟꯕꯅꯤꯅ ꯅꯇꯥꯎꯒꯁꯦ ꯅꯤꯡꯁꯤꯡꯕꯤꯔꯛꯇ꯭ꯔꯦ ꯅꯠꯇ꯭ꯔꯥ?" "ꯑꯁ, ꯀꯩꯗꯧꯕꯒꯤ ꯏꯇꯥꯎ ꯀꯥꯎꯗꯣꯏꯅꯣ? ꯊꯕꯛꯁꯤꯅ ꯌꯥꯗꯕꯒꯤ ꯊꯦꯡꯅꯗꯕꯩ ꯋꯥꯅꯤꯗ꯫" ꯉꯧꯕ ꯆꯪꯁꯤꯟꯗꯨꯅ ꯃꯇꯥꯎꯒꯤ ꯃꯅꯥꯛꯇ ꯐꯝꯃꯤ꯫ "ꯏꯇꯥꯎꯕꯨ ꯀꯩꯗꯧꯔꯝꯃꯤꯅꯣ?" "ꯂꯧꯕꯨꯛ ꯆꯠꯂꯨꯕꯅꯤ, ꯍꯜꯂꯛꯇ ꯉꯥꯏꯔꯤ꯫ ꯏꯔꯨꯖ ꯃꯥꯏꯊꯖꯔ ꯂꯣꯏꯔꯒ ꯐꯝꯂꯤꯁꯤꯅꯤ꯫ ꯑꯗꯣ ꯏꯇꯥꯎꯕꯨ ꯀꯗꯥꯏꯗ ꯆꯠꯂꯨꯏꯅꯣ? ꯆꯨꯝꯅ ꯁꯨꯝ ꯂꯥꯛꯄ꯭ꯔꯣ?" ꯆꯨꯝꯅ ꯁꯨꯝ ꯂꯥꯛꯄꯅꯤꯗ꯫ ꯆꯥꯛꯀ ꯆꯥꯔꯛꯑꯕ꯭ꯔꯣ ꯅꯪꯕꯣ? ꯑꯁ, ꯀꯥꯏꯗꯩ ꯆꯥꯛꯅꯣꯗ, ꯆꯥꯔꯛꯇ꯭ꯔꯤꯗ꯫ ꯑꯗꯨꯗꯤ ꯏꯇꯥꯎ, ꯑꯩꯒ ꯆꯥꯃꯤꯟꯅꯔꯁꯤ꯫ ꯀꯨꯏꯔꯦ ꯏꯇꯥꯎꯒ ꯄꯨꯟꯅ ꯄꯨꯈꯝ ꯑꯃꯠꯇꯗ ꯆꯥꯛ ꯆꯥꯃꯤꯟꯅꯔꯛꯈꯤꯗꯕ꯫ ꯍꯣꯏ, ꯏꯇꯥꯎ꯫ ꯃꯥꯏꯃꯨ ꯏꯃꯨꯡꯗ ꯑꯣꯟꯁꯤꯟꯗꯨꯅ ꯃꯥꯒꯤ ꯅꯨꯄꯤ ꯇꯥꯅꯅꯕ ꯍꯥꯏꯔꯛꯏ꯫ ꯅꯨꯄꯤ, ꯆꯥꯛꯇꯨ ꯄꯨꯈꯝ ꯑꯃꯠꯇꯗ ꯏꯇꯥꯎꯒꯤꯁꯨ ꯁꯔꯨꯛ ꯌꯥꯎꯅꯅꯦ ꯄꯨꯟꯅ ꯊꯤꯔꯛꯑꯣ꯫ ꯃꯥꯏꯃꯨꯒꯤ ꯅꯨꯄꯤ ꯊꯔꯣ ꯊꯣꯛꯂꯛꯇꯨꯅ, ꯅꯨꯄꯥ, ꯑꯁꯤ, ꯑꯁꯤꯗ ꯂꯩꯖꯔꯦ꯫ ꯃꯥꯏꯃꯨ, ꯊꯝꯃꯣ, ꯊꯝꯃꯣ꯫ ꯑꯁꯦ, ꯈꯨꯠꯇꯨꯅ ꯁꯣꯝꯗ ꯍꯦꯛꯇ ꯍꯥꯝꯃꯣ꯫ ꯍꯣꯏ, ꯍꯣꯏ, ꯏꯇꯥꯎ꯫ ꯊꯔꯣ, ꯑꯋꯥꯠ ꯑꯄꯥ ꯂꯩꯔꯕꯁꯨ ꯍꯦꯛꯇ ꯍꯥꯏꯕꯤꯔꯛꯑꯣ꯫ ꯃꯥꯏꯃꯨ, ꯍꯣꯏ, ꯍꯣꯏ, ꯑꯗꯣ ꯅꯪꯗꯤ ꯆꯥꯔꯕ꯭ꯔꯣ? ꯆꯥꯗ꯭ꯔꯤ꯫ ꯑꯗꯨꯗꯤ ꯅꯪꯁꯨ ꯆꯥꯊꯣꯛꯅꯕ ꯇꯧꯔꯣꯗꯅ꯫ ꯍꯣꯏ, ꯑꯋꯥꯠ ꯑꯄꯥ ꯍꯥꯟꯅ ꯌꯦꯡꯈꯤꯒꯦ꯫ ꯑꯗꯨꯝ ꯆꯥꯕ ꯍꯧꯕꯤꯔꯣ꯫ ꯃꯥꯏꯃꯨꯅ, ꯐꯔꯦ, ꯐꯔꯦ, ꯑꯩꯈꯣꯏ ꯆꯥꯕ ꯍꯧꯔꯒꯦꯀꯣ ꯑꯗꯨꯗꯤ꯫ ꯏꯇꯥꯎ, ꯁꯦ, ꯆꯥꯕ ꯍꯦꯛꯇ ꯍꯧꯕꯤꯔꯣ꯫ ꯉꯧꯕꯅ, ꯑꯁ, ꯑꯣꯟꯊꯣꯛꯅ ꯍꯥꯎꯈ꯭ꯔꯦꯗ ꯑꯦꯟꯁꯥꯡꯁꯤꯗꯤ꯫ ꯏꯇꯥꯎꯁꯨ ꯅꯨꯄꯤ ꯊꯤꯖꯤꯜꯂꯕꯗꯤꯅꯦ, ꯑꯍꯥꯎ ꯑꯍꯥꯎꯕ ꯆꯥꯕ ꯐꯪꯒꯗꯕꯅꯤ꯫ ꯑꯁ, ꯅꯨꯄꯤꯗꯨꯅꯤ ꯏꯇꯥꯎ ꯂꯩꯇ꯭ꯔꯤꯁꯦ꯫ ꯌꯨꯝꯗꯗꯤ ꯏꯃꯥꯅ ꯏꯁꯧ ꯂꯥꯡ ꯂꯥꯡꯗꯅ ꯊꯣꯡꯉꯕꯅꯤꯅ ꯑꯦꯟꯁꯥꯡꯒ ꯍꯥꯎꯐꯝꯒ ꯈꯪꯕꯖꯥꯠ ꯅꯠꯇꯦꯗ꯫ ꯑꯗꯣ ꯏꯁꯧꯗꯣ ꯂꯥꯡꯗꯅꯕ ꯅꯨꯄꯤꯗꯣ ꯀꯣꯛ ꯄꯨꯁꯤꯜꯂꯛꯑꯣꯗꯅ꯫ ꯏꯇꯥꯎ, ꯅꯨꯄꯤꯕꯨ ꯀꯩꯊꯦꯜꯗ ꯐꯪꯕ꯭ꯔꯣꯃꯤ? ꯈꯪꯅꯕꯒ ꯑꯝꯇ ꯂꯩꯇꯦ꯫ ꯁꯤ ꯍꯥꯏꯔꯒ ꯏꯇꯥꯎꯁꯤꯗꯤꯕ꯫ ꯍꯥ? ꯑꯗꯨ ꯑꯣꯏꯔꯒꯅ ꯅꯇꯥꯎꯅ ꯑꯃ ꯁꯦꯝꯕ ꯍꯥꯏꯗꯨꯅꯤꯗꯅ꯫ ꯉꯧꯕꯗꯤ ꯃꯥꯒꯤ ꯅꯨꯄꯤ ꯁꯦꯝꯕꯤꯒꯦꯒ ꯍꯥꯏꯔꯛꯄ ꯑꯗꯨꯗ ꯍꯔꯥꯎꯅ, ꯑꯁꯦꯡꯕꯩꯔꯣ ꯏꯇꯥꯎ? ꯅꯨꯄꯤꯕꯨ ꯂꯩꯒꯗ꯭ꯔꯅꯦ? ꯃꯥꯏꯃꯨ, ꯀꯩꯒꯤ ꯂꯩꯇꯅꯤ? ꯅꯨꯄꯤꯒꯤ ꯅꯨꯄꯤ ꯉꯥꯛꯇꯅꯤ ꯀꯩꯅꯣ꯫ ꯑꯗꯨꯗꯤ ꯏꯇꯥꯎ, ꯑꯩꯒꯤ ꯅꯨꯄꯤ ꯑꯃ ꯁꯦꯝꯕꯤꯗꯕ ꯌꯥꯗ꯭ꯔꯦꯀꯣ ꯅꯪ? ꯍꯣꯏ, ꯍꯣꯏ, ꯁꯦꯝꯗꯣꯏꯅꯤ꯫ ꯆꯥꯛꯁꯤ ꯆꯥꯕ ꯂꯣꯏꯔꯒ ꯀꯔꯝꯕ ꯅꯨꯄꯤ ꯁꯦꯝꯃꯨꯒꯦ ꯍꯥꯏꯅ ꯋꯥꯔꯤ ꯁꯥꯟꯅꯔꯁꯤ꯫ ꯆꯥꯛ ꯇꯣꯛꯂꯕ ꯃꯇꯨꯡꯗ ꯉꯧꯕꯒ ꯃꯥꯏꯃꯨꯒꯗꯨ ꯄꯨꯟꯅ ꯐꯝꯗꯨꯅ ꯋꯥꯔꯤ ꯁꯥꯟꯅꯔꯝꯃꯤ꯫ ꯉꯧꯕꯅ, ꯏꯇꯥꯎ, ꯑꯩꯒꯤ ꯅꯨꯄꯤ ꯁꯦꯝꯅꯤ ꯍꯥꯏꯗꯣ ꯀꯔꯝꯕ ꯅꯨꯄꯤꯅꯣꯕ? ꯃꯥꯏꯃꯨ, ꯊꯪꯅꯕ ꯈꯨꯜꯁꯤꯗꯒꯤ ꯃꯣꯝꯕꯤ ꯀꯧꯕꯤ ꯂꯩꯁꯥꯕꯤ ꯑꯃ ꯂꯩꯕꯅꯤ꯫ ꯑꯗꯨ ꯍꯦꯛꯇ ꯏꯇꯥꯎꯒꯤ ꯁꯦꯝꯂꯒꯦ꯫ ꯉꯧꯕꯅ, ꯃꯣꯝꯕꯤ ꯍꯥꯏꯁꯤꯕꯨ ꯀꯅꯥꯅꯣꯅꯦ ꯏꯇꯥꯎ? ꯏꯇꯥꯎ ꯀꯃꯥꯏꯅ ꯈꯪꯉꯤꯕ? ꯃꯥꯏꯃꯨꯅ, "ꯃꯣꯝꯕꯤ ꯍꯥꯏꯗꯤꯅꯦ, ꯑꯩꯈꯣꯏ ꯈꯨꯜꯒꯤ ꯏꯅꯦ ꯂꯩꯔꯥꯡꯒꯤ ꯃꯆꯥꯅꯨꯄꯤ ꯑꯃ ꯂꯩꯕꯗꯣ, ꯊꯪꯅꯕ ꯈꯨꯜꯗ ꯃꯌꯨꯝ ꯄꯥꯜꯂꯤꯗꯅ?" "ꯍꯣꯏ, ꯄꯥꯜꯂꯤ꯫ ꯃꯥꯒꯤ ꯅꯨꯄꯥꯗꯣ, ꯃꯗꯨꯒꯤ ꯃꯆꯥꯅꯨꯄꯤ ꯑꯃ ꯂꯩꯕꯅꯤ, ꯑꯗꯨꯗꯨꯅꯤ ꯑꯩꯅ ꯍꯥꯏꯔꯤꯁꯦ꯫ ꯑꯩꯈꯣꯏ ꯈꯨꯜꯗꯒ ꯃꯔꯛ ꯃꯔꯛꯇ ꯂꯥꯛꯄꯅꯤ꯫" "ꯑꯗꯨꯕꯨ ꯀꯃꯥꯏꯅ ꯍꯥꯏꯔꯨꯗꯣꯏꯅꯣ ꯏꯇꯥꯎ?" "ꯑꯩꯒ ꯈꯪꯅꯩ ꯍꯥꯏꯕꯅꯤ ꯏꯇꯥꯎ ꯅꯪꯕꯣ꯫ ꯑꯩ ꯌꯥꯅꯕ ꯁꯤꯟꯒꯦ, ꯀꯩꯗꯧꯒꯦ ꯅꯪꯕꯣ?" "ꯍꯣꯏ, ꯑꯗꯨꯗꯤ ꯀꯔꯝ ꯀꯥꯟꯗ ꯅꯨꯄꯤꯗꯣ ꯎꯅꯔꯨꯁꯤ ꯍꯥꯏꯅꯣ?" ꯃꯥꯏꯃꯨꯅ, "ꯍꯌꯦꯡ ꯑꯣꯏꯅ ꯎꯅꯔꯨꯔꯁꯤ꯫ ꯉꯁꯤꯗꯤ ꯑꯩ ꯊꯕꯛ ꯈꯔ ꯂꯩꯔꯦ, ꯑꯗꯨꯅ ꯍꯌꯦꯡ ꯅꯨꯃꯤꯗꯥꯡ ꯋꯥꯏꯔꯝꯗꯣ ꯑꯗꯨꯗ ꯑꯣꯏꯅ ꯀꯣꯏꯊꯣꯛꯄ ꯑꯣꯏꯅ ꯆꯠꯂꯁꯤ꯫" "ꯍꯣꯏ ꯏꯇꯥꯎ, ꯑꯗꯣ ꯁꯣꯏꯗꯤ ꯁꯣꯏꯒꯨꯝꯁꯤꯀꯣ꯫" "ꯑꯁ, ꯅꯤꯄꯥꯁꯦ ꯋꯥꯈꯜ ꯑꯃ ꯂꯥꯛꯄ ꯃꯥꯜꯂꯤꯗ, ꯀꯨꯏꯅ ꯄꯥꯈꯪꯒ ꯑꯣꯏꯁꯤꯜꯂꯛꯄꯁꯤꯗ꯫" ꯉꯧꯕ ꯃꯥꯏꯃꯨ ꯃꯈꯣꯏ ꯑꯅꯤ ꯋꯥꯔꯤ ꯉꯥꯛ ꯁꯥꯟꯅꯔꯝꯂꯒ ꯉꯧꯕꯁꯨ ꯃꯌꯨꯝꯗ ꯍꯜꯂꯛꯏ꯫ ꯃꯃꯥ ꯏꯕꯦꯝꯅꯨ ꯃꯆꯥꯅꯨꯄꯥ ꯑꯗꯨ ꯎꯕꯗ ꯏꯁꯧ ꯇꯧꯕ ꯍꯧꯔꯛꯏ꯫ "ꯉꯁꯥꯏ ꯅꯣꯡꯉꯥꯟꯕꯗꯒꯤ ꯊꯣꯛꯈꯤꯕ ꯑꯗꯨꯅ ꯍꯧꯖꯤꯛꯇ ꯍꯟꯖꯤꯜꯂꯛꯏꯕꯅꯤꯅꯦ ꯍꯥ?" ꯉꯧꯕ ꯇꯞꯅ ꯁꯣꯜꯂꯤ꯫ "ꯑꯁ, ꯃꯥꯡꯒꯣꯟ ꯐꯥꯎꯕ ꯌꯧꯗ꯭ꯔꯤ ꯑꯩꯈꯣꯏ ꯃꯥꯒꯤ ꯏꯁꯧꯁꯦ꯫ ꯀꯃꯥꯏ ꯇꯧꯕꯅꯣ ꯈꯪꯗꯦ꯫" ꯉꯧꯕ ꯀꯔꯤꯁꯨ ꯈꯨꯝꯗ ꯇꯞꯅ ꯑꯗꯨꯝ ꯆꯪꯁꯤꯜꯂꯤ꯫ ꯃꯃꯥ ꯏꯕꯦꯝꯗꯨꯅ, "ꯅꯪꯕꯨ ꯉꯁꯥꯏꯗꯒꯤ ꯀꯗꯥꯏꯗ ꯆꯠꯂꯨꯒꯦ ꯍꯥꯏꯕꯅꯤ?" "ꯑꯁ ꯏꯃꯥ, ꯊꯕꯛ ꯊꯤꯔꯨꯕꯅꯤꯕ꯫" "ꯊꯕꯛ ꯁꯨꯔꯨꯏꯕ? ꯀꯗꯥꯏ ꯁꯦꯟꯗꯤ?" "ꯏꯃꯥ꯫" "ꯁꯦꯜꯕꯨ ꯀꯌꯥ ꯐꯪꯖꯔꯛꯀꯦ? ꯀꯗꯥꯏꯅꯣ? ꯑꯩꯉꯣꯟꯗ ꯄꯤꯁꯜꯂꯛꯎ꯫" "ꯑꯁ ꯏꯃꯥ, ꯊꯕꯛ ꯊꯤꯕꯅꯤ, ꯑꯗꯣ ꯑꯝꯇ ꯐꯪꯗꯦ꯫" "ꯍꯥ? ꯅꯪꯕꯨ ꯉꯁꯥꯏ ꯑꯌꯨꯛꯇꯒꯤ ꯊꯣꯛꯈꯤꯕ ꯅꯠꯇ꯭ꯔꯣ? ꯑꯗꯨꯒ ꯁꯤꯀꯤ ꯐꯥꯎ ꯍꯦꯛ ꯄꯨꯁꯤꯜꯂꯛꯇꯕ? ꯑꯗꯨꯅꯗꯤ ꯀꯗꯥꯏꯗꯒꯤ ꯃꯤ ꯑꯣꯏꯗꯧꯔꯤꯒꯦ?" "ꯑꯁ ꯏꯃꯥ, ꯏꯁꯧ ꯌꯥꯝ ꯂꯥꯡꯒꯅꯨꯕ꯫ ꯑꯩꯁꯨ ꯊꯤꯗꯕꯗꯤ ꯅꯠꯇꯦꯕꯗ꯫ ꯊꯤꯔꯒ ꯐꯪꯗꯕꯁꯤꯕꯨ ꯑꯩꯅꯔꯣ ꯏꯃꯥ?" "ꯑꯗꯨꯒ ꯑꯌꯨꯛꯀꯤ ꯆꯥꯛꯅ ꯀꯗꯥꯏꯗ ꯆꯥꯔꯕ? ꯆꯥꯕꯒ ꯍꯜꯂꯛꯇ꯭ꯔꯤꯗꯨꯅ, ꯍꯥ?" "ꯏꯇꯥꯎꯍꯣꯏꯗ ꯆꯥꯔꯨꯔꯦ꯫" "ꯍꯥ? ꯀꯔꯤꯑꯕ? ꯅꯃꯥꯏꯗꯨꯕꯨ ꯏꯀꯥꯏꯗ꯭ꯔꯣ? ꯃꯤ ꯅꯨꯄꯤ ꯊꯤꯕꯗꯒꯤ ꯍꯦꯟꯗꯣꯛꯇꯅ ꯃꯆꯥ ꯐꯥꯎꯕ ꯌꯥꯎꯈ꯭ꯔꯕ ꯑꯗꯨꯗ ꯅꯪꯅ ꯆꯪꯁꯤꯜꯂꯒ ꯆꯥꯛ ꯑꯃꯨꯛ ꯆꯥꯔꯨꯏꯅꯤꯅꯦ?" "ꯑꯁ, ꯑꯗꯨꯕꯨ ꯀꯩꯗꯧꯒꯦ? ꯏꯕꯥꯅꯤꯗꯤ ꯍꯥꯟꯅꯗꯤ ꯑꯗꯨꯝ ꯄꯨꯡꯆꯥꯗ ꯆꯥꯔꯤꯗꯨꯗꯤ꯫" "ꯍꯥꯏ, ꯍꯧꯖꯤꯛꯇꯤ ꯃꯤ ꯅꯨꯄꯤ ꯊꯤꯈ꯭ꯔꯕꯅꯤꯅꯦ꯫ ꯅꯪꯗꯧꯅ ꯍꯧꯖꯤꯛ ꯐꯥꯎꯕ ꯅꯨꯄꯤ ꯊꯤꯕ ꯈꯪꯗꯅꯅꯦ ꯄꯥꯈꯪ ꯁꯥꯔꯤ ꯑꯣꯏꯔꯒ ꯂꯩꯗꯤꯔꯦ ꯃꯤꯗꯤ꯫ ꯃꯤ ꯃꯥꯏꯃꯨꯗꯤꯅꯦ ꯍꯣꯠꯅꯕꯅ ꯃꯔꯣꯟ ꯑꯃ ꯀꯜꯂꯤꯕ꯫ ꯅꯪꯅ ꯃꯁꯤꯗꯩꯗ ꯆꯥꯕꯒ ꯇꯨꯝꯃꯒ ꯂꯥꯏꯅꯤꯡ ꯑꯣꯏꯖꯔꯒ ꯂꯩꯔꯣ꯫ ꯑꯗꯨꯅꯗꯤꯅꯦ ꯅꯄꯨꯟꯁꯤꯗꯣ ꯍꯤꯡꯕ ꯌꯥꯔꯛꯑꯣꯏ꯫ ꯑꯩꯅꯦ ꯍꯥꯏꯕꯤꯗꯦ ꯍꯥꯏꯔꯤꯁꯤꯅꯤ, ꯋꯥꯈꯜ ꯇꯥꯎ꯫ ꯑꯩꯅ ꯍꯤꯡꯂꯤꯉꯩꯒꯤꯗꯤꯗꯤ ꯐꯔꯦ, ꯑꯩꯅꯒ ꯁꯤꯈꯤꯕ ꯊꯣꯛꯂꯕꯗꯤ ꯅꯪꯕꯨ ꯀꯔꯝꯅ ꯍꯤꯡꯍꯧꯗꯣꯏꯅꯣ? ꯃꯗꯨ ꯈꯟꯕꯗꯅꯦ ꯑꯩꯅꯦ ꯁꯤꯕ ꯉꯝꯂꯣꯏꯗꯧꯔꯤ꯫ ꯑꯁ ꯏꯃꯥ, ꯁꯤꯕ ꯀꯥꯏꯅ ꯑꯗꯨꯒꯨꯝꯕꯒ ꯄꯜꯂꯛꯀꯅꯨ꯫ ꯇꯧꯍꯩꯗꯦꯀꯣ꯫ ꯅꯪꯅ ꯑꯃꯨꯛ ꯇꯥꯛꯁꯤꯜꯂꯛꯏꯕꯅꯤꯅꯦ ꯍꯥ? ꯑꯩꯁꯦ ꯄꯨꯟꯁꯤ ꯁꯥꯡꯅ ꯍꯤꯡꯅꯤꯡꯉꯗꯤꯅꯦ, ꯅꯨꯄꯤꯗꯣ ꯄꯨꯁꯤꯜꯂꯛꯑꯣ꯫ ꯍꯣꯏꯕ ꯏꯃꯥ, ꯑꯩꯁꯨ ꯅꯨꯄꯤ ꯑꯃ ꯌꯦꯡꯒꯦꯗꯧꯔꯤ꯫ ꯑꯁꯤꯅꯕꯨ ꯃꯥꯏ ꯄꯥꯛꯂꯗꯤ ꯏꯃꯥꯅ ꯄꯥꯝꯖꯕꯗꯣ ꯂꯣꯏꯅ ꯊꯨꯡꯉꯗꯣꯏꯅꯤ꯫ ꯑꯩꯗꯤꯅꯦ ꯍꯥꯏꯔꯤꯁꯤꯅꯤꯀꯣ, ꯍꯟꯗꯛꯀꯤ ꯆꯌꯣꯜ ꯑꯁꯤꯗ ꯅꯨꯄꯤꯗꯣ ꯄꯨꯁꯤꯜꯂꯛꯇ꯭ꯔꯕꯗꯤꯅꯦ, ꯅꯠꯇ꯭ꯔꯕꯗꯤ ꯅꯪꯒ ꯑꯩꯒꯅꯦ ꯇꯣꯉꯥꯟꯅ ꯍꯦꯛꯇ ꯆꯥꯒꯗꯕꯅꯤ꯫ ꯏꯕꯦꯝꯗꯣ ꯉꯥꯡ ꯉꯥꯡꯗꯨꯅ ꯏꯃꯨꯡꯗ ꯆꯪꯈꯤ꯫ ꯉꯧꯕ ꯍꯌꯦꯡꯒꯤꯁꯤꯅ ꯀꯝꯗꯧꯕ ꯍꯥꯏꯅ ꯈꯟꯗꯨꯅ ꯐꯝꯂꯒ ꯂꯩꯍꯧꯏ꯫ ꯃꯊꯪꯒꯤ ꯅꯨꯃꯤꯠꯀꯤ ꯅꯨꯃꯤꯗꯥꯡ ꯋꯥꯏꯔꯝꯗꯅꯤ꯫ ꯍꯥꯏꯅꯈꯤꯕꯒꯤ ꯃꯇꯨꯡ ꯏꯟꯅ ꯃꯇꯥꯎ ꯃꯥꯏꯃꯨꯒ ꯄꯨꯟꯅ ꯊꯪꯅꯕ ꯈꯨꯜꯗ ꯅꯨꯄꯤ ꯂꯨꯝꯕ ꯂꯥꯛꯑꯝꯃꯤ꯫ ꯉꯧꯕ, ꯏꯇꯥꯎ, ꯍꯣꯔꯦꯟ ꯏꯆꯣꯞ ꯆꯣꯞꯅꯗꯅꯕ꯫ ꯃꯥꯏꯃꯨ, ꯑꯁ, ꯀꯩꯁꯨ ꯇꯧꯔꯣꯏꯕ꯫ ꯅꯨꯄꯤꯅ ꯃꯔꯣꯟ ꯑꯃ ꯊꯤꯅꯤꯡꯂꯤ꯫ ꯑꯗꯨꯒ ꯅꯪꯀꯣ꯫ ꯃꯈꯣꯏ ꯑꯅꯤꯅ ꯋꯥꯔꯤ ꯁꯥ ꯁꯥꯗꯨꯅ ꯂꯥꯛꯄꯅ ꯃꯣꯝꯕꯤ ꯍꯣꯏꯒꯤ ꯈꯨꯜ ꯑꯗꯨ ꯌꯧꯁꯤꯜꯂꯛꯏ꯫ ꯉꯧꯕꯅ, ꯏꯇꯥꯎ, ꯅꯪꯕꯨ ꯍꯥꯟꯅ ꯍꯥꯏꯈ꯭ꯔꯕꯣ? ꯍꯥꯏꯗꯦꯗ, ꯑꯉꯥꯡ ꯑꯃ ꯊꯥꯔꯒ ꯀꯧꯊꯣꯛꯍꯜꯂꯨꯗꯣꯏꯅꯤ꯫ ꯃꯌꯥꯝꯕꯗꯨꯅ ꯈꯪꯈ꯭ꯔꯗꯤ? ꯈꯪꯉꯣꯏꯃꯤ꯫ ꯑꯁ, ꯃꯌꯥꯝꯕꯗꯣ ꯑꯩꯈꯣꯏ ꯈꯨꯜꯗ ꯇꯥ ꯃꯩꯔꯥꯒꯤꯗꯅꯦ ꯊꯕꯛ ꯁꯨꯗꯨꯅ ꯂꯩꯍꯧꯔꯤꯕꯅꯤ꯫ ꯑꯣ, ꯑꯗꯨꯕꯨ ꯑꯣꯏꯔꯗꯤ ꯐꯔꯦ꯫ ꯃꯥꯏꯃꯨꯅ ꯑꯉꯥꯡ ꯑꯔꯥꯛꯄ ꯑꯃꯗ ꯄꯧꯊꯥꯡ ꯇꯧꯗꯨꯅ ꯃꯣꯝꯕꯤꯕꯨ ꯊꯣꯔꯛꯎ ꯍꯥꯏꯗꯨꯅ ꯀꯧꯊꯣꯛꯈꯤꯔꯝꯃꯤ꯫ ꯃꯣꯝꯕꯤ ꯊꯣꯔꯛꯄꯗꯨ ꯎꯕꯗ, "ꯏꯇꯥꯎ, ꯏꯇꯥꯎ, ꯇꯨ, ꯑꯁꯤꯗ ꯊꯣꯔꯛꯑꯦ ꯇꯨ꯫ ꯑꯁꯤꯔꯣ ꯏꯇꯥꯎ?" "ꯎꯝ, ꯃꯥꯅꯤ ꯏꯇꯥꯎ꯫" "ꯑꯁ, ꯐꯖꯔꯦꯍꯦ ꯑꯁꯤꯗꯤ꯫" ꯃꯣꯝꯕꯤ ꯆꯪꯁꯤꯜꯂꯛꯇꯨꯅ, "ꯑꯦꯍꯦ, ꯇꯥ ꯃꯥꯏꯃꯨ, ꯌꯥꯝ ꯊꯥꯖꯗꯤꯌꯦ꯫ ꯑꯩꯗꯤ ꯀꯅꯥ ꯀꯅꯥ ꯑꯣꯏꯔꯕꯣꯏ ꯈꯜꯂꯨꯔꯦ, ꯑꯉꯥꯡꯒ ꯀꯧꯊꯣꯔꯛꯄꯗꯨꯗ꯫" "ꯑꯁ, ꯏꯆꯟꯗꯤ ꯁꯛꯅ ꯐꯖꯕꯅꯤꯅ ꯅꯨꯄꯥ ꯑꯇꯩꯒ ꯃꯥꯜꯂꯨꯔꯕꯣ?" ꯃꯣꯝꯕꯤ, "ꯅꯠꯇꯦꯗ, ꯑꯗꯣ ꯀꯩ ꯂꯩꯒꯦ ꯑꯩ ꯀꯧꯊꯣꯔꯛꯄꯗꯣ?" ꯃꯥꯏꯃꯨ, "ꯑꯁ, ꯑꯩꯕꯨ ꯍꯦꯛꯇ ꯍꯥꯏꯔꯁꯤꯔꯅꯦ ꯑꯉꯥꯡꯁꯤꯗ, ꯑꯃꯨꯛ ꯊꯤꯅ ꯍꯥꯏꯔꯛꯇꯅꯕ꯫" ꯃꯣꯝꯕꯤ, "ꯀꯩꯗꯧꯔꯒꯦ ꯇꯥꯗ? ꯍꯥꯏꯔꯛꯑꯣ꯫ ꯏꯃꯥꯅ ꯑꯃꯨꯛ ꯊꯤꯔꯝꯂꯗꯤ ꯀꯨꯏꯕ ꯌꯥꯔꯨꯏ꯫" ꯃꯥꯏꯃꯨ, "ꯀꯩꯝ ꯅꯠꯇꯦꯗ꯫ ꯗꯥꯒꯤ ꯅꯥꯀꯟꯗ ꯂꯦꯞꯄꯤꯁꯦ ꯑꯩꯒꯤ ꯏꯇꯥꯎꯅꯤ꯫ ꯁꯛꯈꯪꯅꯧ꯫" ꯃꯣꯝꯕꯤ ꯅꯣꯛꯐꯦꯠ ꯇꯧꯗꯨꯅ, "ꯇꯥꯗ, ꯑꯩꯒꯤ ꯃꯤꯡ ꯃꯣꯝꯕꯤ ꯀꯧꯏ꯫" ꯉꯧꯕ ꯃꯁꯥꯗꯣ ꯏꯄꯥ ꯄꯥꯈꯠꯅ, "ꯑꯩꯒꯤꯅ ꯉꯧꯕ꯫ ꯑꯗꯣ ꯃꯣꯝꯕꯤ, ꯑꯩꯁꯦ ꯅꯪꯉꯣꯟꯗ ꯋꯥ ꯑꯃ ꯍꯥꯏꯒꯦ ꯇꯧꯕꯅꯤ꯫" ꯃꯥꯏꯃꯨꯅ ꯍꯥꯏꯔꯛꯄꯅꯤ꯫ "ꯀꯩ ꯋꯥꯅꯣ ꯇꯥꯗ?" "ꯑꯩꯈꯣꯏ ꯏꯇꯥꯎꯁꯦ ꯄꯥꯈꯪꯅꯤ꯫ ꯑꯗꯨꯗ ꯃꯥꯁꯦ ꯅꯨꯄꯤꯁꯨ ꯑꯝꯇ ꯀꯣꯏꯖꯔꯛꯇ꯭ꯔꯤꯕꯅꯤ꯫ ꯑꯗꯨꯅ ꯅꯨꯄꯤꯗ ꯀꯔꯤ ꯍꯥꯏꯅꯤ, ꯀꯔꯤ ꯃꯑꯣꯡ ꯃꯇꯧ ꯎꯠꯀꯅꯤ ꯑꯝꯇ ꯈꯪꯖꯕ ꯅꯠꯇꯦ꯫ ꯄꯨꯔꯥ ꯄꯥꯈꯪ ꯑꯁꯦꯡꯕꯅꯤ ꯃꯥꯅ ꯑꯣꯏꯔꯤꯁꯦ꯫" ꯃꯣꯝꯕꯤ, "ꯀꯩꯅꯣ, ꯑꯁꯨꯛ ꯌꯥꯝꯅ ꯍꯟꯅꯨꯔꯕꯁꯤꯐꯥꯎ ꯅꯨꯄꯤ ꯊꯤꯗ꯭ꯔꯤꯕꯣ ꯍꯥꯏꯁꯦ?" ꯉꯧꯕ ꯃꯃꯥꯏ ꯑꯗꯨ ꯉꯥꯡꯁꯪ ꯉꯥꯡꯁꯤꯜꯂꯤ꯫ ꯃꯥꯏꯃꯨ ꯇꯞꯅ, "ꯑꯁ, ꯍꯥꯏꯗꯧ ꯋꯥꯁꯤꯒ ꯍꯥꯏꯗꯣꯔꯛꯂꯤꯁꯤꯒ ꯑꯩꯕꯨ ꯀꯃꯥꯏ ꯍꯥꯏꯔꯨꯗꯣꯏꯅꯣ?" "ꯑꯁ, ꯅꯪꯁꯨ ꯑꯗꯨꯃꯥꯏꯅꯗꯤ ꯍꯥꯏꯅꯨꯗ꯫ ꯏꯇꯥꯎꯁꯦ ꯈꯔ ꯂꯤꯖꯔꯁꯨ ꯅꯨꯄꯤ ꯅꯍꯥꯒ ꯑꯃꯠꯇ ꯀꯧ ꯉꯥꯡꯗꯅ ꯇꯧꯕ ꯅꯨꯄꯥ ꯅꯠꯇꯦ꯫ ꯌꯥꯝ ꯐꯕꯗꯤ ꯏꯇꯥꯎꯅꯤ꯫ ꯑꯗꯨꯗ ꯑꯩꯅ ꯅꯪꯒ ꯈꯪꯅꯅꯕꯅ ꯍꯥꯏꯗꯨꯅ ꯍꯥꯏꯒꯦ ꯂꯥꯛꯏꯅꯤ꯫" "ꯑꯁ, ꯀꯔꯤ ꯍꯥꯏꯕ ꯇꯥꯗ? ꯑꯩꯒ ꯈꯪꯅꯍꯟꯒꯦ ꯍꯥꯏꯕ? ꯑꯁꯨꯛ ꯌꯥꯝꯅ ꯑꯍꯜ ꯑꯣꯏꯔꯕ ꯁꯤꯕꯨ ꯑꯩꯈꯣꯏ ꯄꯥꯕꯒꯨꯝꯕꯁꯦ? ꯇꯜꯂꯤꯀꯣ꯫" ꯃꯥꯏꯃꯨ, "ꯑꯗꯣ ꯅꯨꯡꯕꯨ ꯅꯨꯡꯁꯤꯔꯗꯤ ꯑꯍꯜ ꯑꯣꯏꯒꯦꯔꯥ ꯑꯉꯥꯡ ꯑꯣꯏꯒꯦꯔꯥ, ꯑꯍꯜ ꯑꯉꯥꯡ ꯑꯝꯇ ꯂꯩꯇꯕꯅꯤꯀꯣ꯫" "ꯑꯁ, ꯇꯥ ꯃꯥꯏꯃꯨ, ꯅꯪꯁꯨ ꯑꯍꯜ ꯑꯣꯏꯁꯤꯜꯂꯛꯄꯒꯤ ꯋꯥꯈꯜ ꯆꯣꯏꯔꯝꯕ ꯈꯪꯗꯦꯗ꯫ ꯏꯄꯥꯒꯨꯝꯂꯕ ꯑꯁꯤꯗ ꯑꯩꯅ ꯀꯃꯥꯏ ꯂꯩꯗꯣꯏꯅꯣ? ꯃꯁꯛꯁꯤꯅ ꯈꯔ ꯐꯖꯔꯗꯤ ꯐꯩ, ꯑꯗꯨꯁꯨ ꯅꯠꯇꯦ꯫ ꯑꯍꯤꯡꯗꯒ ꯊꯦꯡꯅꯔꯗꯤ ꯑꯩꯗꯤ ꯈꯪꯗꯅ ꯁꯣꯏꯗꯅ ꯁꯤꯕ ꯇꯥꯔꯦ꯫ ꯑꯍꯤꯡꯗ ꯊꯣꯛꯄ ꯂꯥꯏꯃꯨꯗꯣ ꯑꯗꯨ ꯃꯥꯜꯂꯤꯗ꯫" "ꯍꯥ? ꯑꯩꯕꯣ?" ꯉꯧꯕꯅ ꯃꯆꯤꯟꯅ ꯇꯞꯅ ꯁꯣꯟꯕꯅꯤ꯫ ꯃꯇꯥꯎ ꯃꯥꯏꯃꯨꯗ ꯈꯨꯖꯤꯟꯅ ꯁꯦꯛꯇꯨꯅ ꯆꯠꯂꯁꯤ ꯍꯥꯏꯕꯒꯤ ꯏꯪꯒꯤꯠ ꯄꯤꯔꯝꯃꯤ꯫ ꯃꯥꯏꯃꯨꯅ, "ꯑꯁ, ꯑꯩꯁꯨ ꯀꯩ ꯍꯥꯏꯗꯣꯏꯅꯣ ꯈꯪꯖꯤꯜꯂꯛꯇ꯭ꯔꯦꯗ ꯇꯧꯔꯤꯁꯤ꯫" ꯃꯣꯍꯣꯟꯕꯤꯅ, "ꯑꯁ, ꯇꯥ ꯃꯥꯏꯃꯨ, ꯑꯩ ꯆꯪꯉꯒꯦꯀꯣ꯫ ꯄꯥꯕ ꯉꯧꯕ, ꯑꯩꯒꯤꯗꯤ ꯏꯃꯥ ꯑꯃ ꯌꯦꯡꯕꯤꯍꯧꯔꯣꯀꯣ꯫" ꯑꯁꯤ ꯍꯥꯏꯗꯨꯅ ꯅꯣꯛꯂꯗꯨꯅ ꯆꯪꯈꯤꯔꯝꯃꯤ꯫ ꯉꯧꯕ, "ꯏꯗꯥ, ꯑꯩꯅ ꯍꯥꯏꯗ꯭ꯔꯣ ꯑꯣꯏꯔꯣꯏ ꯍꯥꯏꯗꯅ? ꯍꯧꯖꯤꯛꯇꯤ ꯀꯔꯤ ꯁꯥꯔꯦ? ꯑꯁꯨꯛ ꯌꯥꯝꯅ ꯏꯀꯥꯏꯕꯁꯤꯕꯨ ꯑꯩꯕꯨ꯫ ꯑꯁ, ꯑꯩꯅꯦ, ꯑꯩ ꯁꯤꯅꯤꯡꯉꯤ꯫ ꯁꯤꯗꯕꯨ ꯑꯩꯈꯣꯏ ꯃꯥꯁꯤꯅꯅꯦ, ꯅꯨꯄꯤ ꯊꯤꯌꯣꯗꯅ ꯄꯪꯍꯥꯏꯗ ꯍꯥꯏ ꯂꯩꯔꯤꯕ꯫" ꯃꯥꯏꯃꯨ, "ꯑꯁ, ꯑꯩꯁꯨ ꯀꯅꯥꯅ ꯈꯪꯅꯤ ꯁꯨꯃꯥꯏꯅ ꯇꯧꯔꯛꯀꯅꯤꯗꯤ꯫ ꯑꯁ, ꯌꯥꯔꯦ ꯏꯇꯥꯎ, ꯑꯩ ꯅꯨꯄꯤꯒ ꯑꯝꯇ ꯍꯦꯛ ꯄꯥꯝꯗ꯭ꯔꯦ꯫ ꯏꯇꯥꯎ, ꯉꯁꯤꯒꯤꯗꯤ ꯍꯜꯂꯁꯤ꯫" ꯃꯥꯏꯃꯨ ꯑꯃꯗꯤ ꯉꯧꯕ ꯃꯌꯨꯝꯗ ꯍꯜꯂꯛꯑꯝꯃꯤ꯫ ꯅꯨꯃꯤꯠꯇꯨꯃꯁꯨ ꯑꯁꯨꯝꯅ ꯍꯧꯖꯤꯟꯈ꯭ꯔꯦ꯫ ꯃꯊꯪꯒꯤ ꯅꯨꯃꯤꯠꯇ ꯃꯥꯏꯃꯨ ꯉꯧꯕ ꯍꯣꯏꯗ ꯂꯥꯛꯑꯝꯃꯤ꯫ ꯉꯧꯕ ꯃꯉꯣꯟꯗ ꯐꯝꯗꯨꯅ ꯂꯩꯔꯝꯃꯤ꯫ ꯉꯧꯕ, "ꯑꯦ, ꯏꯇꯥꯎ, ꯉꯁꯤꯗꯤ ꯊꯕꯛ ꯆꯠꯇ꯭ꯔꯕꯣ?" "ꯆꯠꯂꯨꯏ꯫ ꯑꯗꯨꯗ ꯑꯩꯅ ꯅꯪꯒꯤ ꯅꯨꯄꯤ ꯑꯃ ꯍꯥꯏꯅꯔꯝꯕꯅꯤ꯫" ꯉꯧꯕ, "ꯑꯦꯍꯦ, ꯅꯨꯄꯤꯒ ꯈꯦꯖꯔꯤ꯫ ꯑꯩ ꯀꯅꯥꯝ ꯍꯦꯛ ꯄꯥꯝꯖꯗ꯭ꯔꯦꯀꯣ꯫" "ꯑꯁ, ꯏꯇꯥꯎ, ꯍꯟꯗꯛꯀꯤꯁꯤꯗꯤ ꯌꯥꯝꯅ ꯐꯩ ꯍꯥꯏꯕ꯫ ꯑꯩꯅꯁꯨ ꯐꯖꯅ ꯍꯥꯏꯔꯝꯃꯕꯅꯤ꯫" "ꯏꯇꯥꯎ, ꯑꯩ ꯉꯔꯥꯡꯒꯤ ꯏꯀꯥꯏꯕꯗꯣ ꯍꯧꯖꯤꯛ ꯐꯥꯎꯕ ꯐꯠꯇ꯭ꯔꯤꯀꯣ꯫" ꯇꯟꯖꯥ ꯑꯗꯨꯗ ꯃꯃꯥ ꯏꯕꯦꯝꯅꯨꯁꯨ ꯀꯣꯟꯊꯣꯡꯂꯣꯝꯗꯒꯤ ꯆꯪꯂꯛꯏ꯫ ꯏꯕꯦꯝꯅꯨꯅ, "ꯍꯩꯃꯥ, ꯃꯥꯏꯃꯨ, ꯏꯆꯥ ꯂꯥꯛꯑꯝꯃꯤꯗꯅ꯫" "ꯍꯣꯏ ꯏꯃꯥ, ꯏꯃꯥꯕꯨ ꯀꯩꯊꯦꯜꯗ ꯆꯠꯂꯨꯏꯔꯣ?" "ꯀꯩꯊꯦꯜꯗ ꯆꯠꯂꯨꯔꯤꯕꯅꯤ꯫ ꯑꯩꯈꯣꯏ ꯏꯃꯨꯡꯁꯤꯗ ꯑꯩ ꯅꯠꯇ꯭ꯔꯗꯤꯅꯦ, ꯁꯦꯟ ꯇꯥꯟꯅꯅꯕ ꯀꯅꯥꯁꯨ ꯂꯩꯇꯦꯗꯣ꯫ ꯑꯗꯨꯅ ꯍꯅꯨꯔꯕ ꯑꯩꯁꯦ ꯍꯧꯖꯤꯛ ꯊꯕꯛ ꯀꯟꯅ ꯁꯨꯔꯤ ꯏꯕꯨꯡꯉꯣ꯫ ꯁꯤ ꯃꯉꯥꯏꯗꯅ ꯏꯆꯥꯅꯨꯄꯥ ꯄꯣꯛꯄꯒꯤ ꯀꯥꯟꯅꯕ ꯍꯥꯏꯗꯣ ꯏꯕꯨꯡꯉꯣ꯫" ꯃꯥꯏꯃꯨ ꯏꯕꯦꯝꯅꯨꯒꯤ ꯋꯥꯗꯨ ꯇꯥꯕꯗ ꯃꯇꯣꯝꯇ ꯌꯦꯡꯗꯨꯅ ꯅꯣꯛꯏ꯫ ꯉꯧꯕ, "ꯑꯁ, ꯑꯩꯈꯣꯏ ꯃꯥꯒꯤ ꯍꯧꯅꯕꯤꯁꯦ ꯑꯃꯨꯛ ꯍꯧꯔꯛꯑꯗꯧꯅꯤ꯫" "ꯁꯤꯕꯨ ꯑꯩꯅ ꯍꯥꯏꯅꯤꯡꯗꯅ ꯍꯥꯏꯔꯤꯕ꯭ꯔꯣ ꯍꯥ? ꯅꯃꯥ ꯑꯩꯁꯦ ꯍꯅꯨꯔꯦ ꯍꯥꯏꯕ ꯈꯪꯗꯈꯩ ꯂꯩꯔꯤꯕ ꯅꯠꯇ꯭ꯔꯣ? ꯊꯕꯛ ꯐꯪꯉꯤ ꯁꯨꯅꯤꯡꯗꯦ, ꯅꯨꯄꯤ ꯐꯪꯉꯤ ꯊꯤꯔꯛꯑꯣꯁꯨ ꯊꯤꯔꯛꯇꯦ꯫ ꯑꯗꯨꯅꯗꯤ ꯍꯥꯏꯕ ꯇꯥꯕꯅꯤ꯫" ꯃꯥꯏꯃꯨꯅ, "ꯏꯃꯥ, ꯀꯩꯝ ꯋꯥꯔꯨꯅꯨ꯫ ꯅꯆꯥꯅꯨꯄꯥ ꯁꯥꯔꯤꯁꯦ ꯑꯩ ꯉꯁꯤ ꯅꯨꯄꯤ ꯑꯃ ꯃꯁꯛ ꯈꯪꯅꯍꯟꯗꯣꯏꯅꯤ꯫" "ꯍꯥ? ꯑꯁꯦꯡꯕꯒꯤꯔꯣ? ꯀꯔꯤ ꯃꯃꯤꯡ ꯀꯧꯕ? ꯂꯝꯅ ꯀꯔꯥꯏꯗꯒꯤꯅꯣ?" "ꯏꯃꯥ, ꯃꯃꯤꯡꯕꯨꯗꯤ ꯂꯤꯡꯖꯦꯜ ꯀꯧꯏ꯫ ꯈꯨꯜꯕꯨꯗꯤ ꯑꯁꯣꯝ ꯈꯨꯟꯗꯩꯅꯤ꯫" "ꯑꯣꯍꯣ, ꯑꯁꯣꯝ ꯈꯨꯟꯕꯨꯗꯤ ꯈꯔ ꯑꯩꯈꯣꯏꯒ ꯂꯥꯞꯅꯔꯤ꯫ "ꯍꯣꯏꯗ, ꯀꯩꯁꯨ ꯀꯥꯏꯗꯦ꯫ ꯏꯆꯥ ꯅꯨꯄꯥ ꯅꯨꯄꯤ ꯊꯤ ꯈꯪꯗꯕ ꯁꯛ ꯊꯤꯕꯁꯦ ꯑꯁꯤꯒꯤ ꯅꯨꯄꯤ ꯐꯪꯉꯗꯤ ꯍꯥꯏꯔꯗꯤꯅꯦ, ꯏꯌꯥꯗ ꯌꯥꯏ ꯏꯃꯥꯒꯤꯗꯤ꯫" ꯃꯥꯏꯃꯨ, "ꯑꯗꯨꯅꯦꯕ꯫ ꯑꯗꯨ ꯉꯁꯤꯁꯦ ꯁꯛꯈꯪ ꯃꯥꯏꯈꯪꯅꯁꯦꯅ ꯍꯥꯏꯅꯈꯤꯕꯅꯤ꯫ ꯑꯗꯨꯅ ꯏꯃꯥ, ꯏꯇꯥꯎꯁꯦ ꯉꯥꯏꯍꯥꯛꯇ ꯄꯨꯊꯣꯛꯎꯈꯤꯒꯦ꯫" "ꯆꯠꯂꯨ, ꯆꯠꯂꯨ꯫ ꯅꯨꯄꯤꯒꯤꯅꯕꯨ ꯍꯥꯏꯔꯗꯤꯅꯦ, ꯏꯃꯥ ꯏꯌꯥꯗ ꯌꯥꯏꯀꯣ꯫" ꯃꯥꯏꯃꯨꯒ ꯉꯧꯕꯒꯗꯣ ꯑꯁꯨꯝ ꯂꯥꯛꯄꯅ ꯑꯆꯣꯝ ꯈꯨꯜ ꯌꯧꯁꯤꯜꯂꯛꯑꯝꯃꯤ꯫ ꯉꯧꯕ, "ꯏꯇꯥꯎ, ꯀꯗꯥꯏꯗ ꯊꯦꯡꯅꯁꯦ ꯍꯥꯏꯈꯤꯕꯅꯣ?" "ꯇꯨ, ꯁꯤꯗ ꯂꯩꯔꯤꯕ ꯎꯖꯥꯎ ꯑꯁꯤꯗ ꯊꯦꯡꯅꯁꯦꯅ ꯍꯥꯏꯈꯤꯕꯅꯤ꯫" "ꯅꯨꯄꯤꯗꯨꯕꯨ ꯃꯧꯔꯣ ꯏꯇꯥꯎ?" "ꯑꯁ ꯅꯤꯄꯥ, ꯅꯪꯁꯦ ꯑꯣꯟꯊꯣꯛꯅꯁꯨ ꯕꯤꯠꯀ ꯍꯥꯠꯂꯤꯍꯦ, ꯁꯩꯇ ꯑꯣꯏꯕ꯫ ꯀꯗꯥꯏꯗꯒꯤ ꯃꯧꯅꯣ? ꯑꯩꯅ ꯅꯪꯒꯤ ꯁꯦꯝꯕꯤꯔꯤꯁꯦ ꯇꯒꯠ ꯇꯒꯠ ꯇꯦꯛꯄꯤ ꯂꯩꯁꯥꯕꯤꯅꯤ, ꯂꯩꯁꯥꯕꯤ꯫ ꯃꯤ ꯃꯁꯛꯀꯗꯤ ꯍꯥꯏ ꯀꯥꯟꯗꯦ, ꯁꯥꯊꯤꯅ ꯐꯖꯈ꯭ꯔꯖꯥꯠꯅꯤ꯫ ꯍꯌꯦꯡꯋꯥꯏ ꯏꯇꯥꯎ ꯅꯪꯅꯅꯦ ꯃꯥꯕꯨ ꯂꯧꯔꯕ, ꯑꯁ, ꯑꯣ, ꯏꯇꯥꯎ ꯅꯪ ꯅꯈꯨꯠꯇ ꯍꯥꯝꯂꯒ ꯆꯥꯗꯣꯏꯅꯦꯍꯦ꯫" "ꯑꯦ, ꯁꯦꯜꯒ ꯌꯥꯝ ꯄꯥꯏꯕ꯭ꯔꯣ ꯍꯥꯏꯁꯦ?" "ꯍꯣꯏꯅꯦ, ꯍꯣꯏꯅꯦ, ꯃꯄꯥꯗꯣ ꯈꯨꯜꯂꯥꯛꯄꯅꯤꯅꯦ꯫ ꯑꯁ, ꯑꯩꯁꯦ ꯅꯍꯥꯟꯈꯩ ꯅꯨꯄꯤ ꯊꯤꯗꯈꯩ ꯂꯩꯔꯛꯏꯁꯦ ꯑꯗꯨꯅ ꯑꯣꯏ ꯇꯥꯏꯀꯣ ꯏꯇꯥꯎ꯫" "ꯍꯣꯏ, ꯍꯣꯏ, ꯑꯗꯣ ꯅꯃꯥꯏ ꯅꯃꯤꯠꯀꯗꯣ ꯈꯔ ꯁꯦꯝꯃꯨ꯫ ꯍꯨꯃꯥꯡꯒ ꯇꯥꯔꯤꯗꯣ ꯑꯃꯨꯛꯇ ꯇꯩꯊꯣꯛꯑꯣ꯫ ꯄꯨꯡꯋꯥꯎ ꯋꯥꯎꯔꯤꯗꯣ ꯅꯃꯥꯏꯗꯣ꯫ ꯑꯗꯨꯒꯅꯦ, ꯍꯣꯔꯦꯟ ꯅꯁꯥꯒꯗꯣ ꯆꯨꯝꯅ ꯂꯦꯞꯀꯗꯕꯅꯤꯀꯣ꯫" "ꯀꯩꯅꯣ ꯍꯥꯏꯁꯦ? ꯑꯩ ꯆꯨꯝꯅ ꯂꯦꯞꯄꯤꯁꯤꯗꯤ꯫" "ꯅꯨꯄꯤꯅ ꯊꯤꯅꯤꯡꯕꯁꯤꯒꯀꯣ, ꯅꯪ ꯀꯣ ꯏꯇꯥꯎ꯫ ꯑꯩꯅ ꯍꯥꯏꯗꯤ ꯅꯨꯄꯥ ꯃꯥꯟꯅ ꯂꯦꯞꯄꯣ ꯍꯥꯏꯕꯅꯤꯅꯦ꯫" "ꯑꯣ, ꯍꯣꯏ, ꯍꯣꯏ, ꯏꯇꯥꯎ, ꯂꯦꯞꯀꯦ꯫" ꯃꯈꯣꯏ ꯑꯅꯤꯅ ꯑꯁꯨꯝꯅ ꯍꯥꯏꯅꯔꯤꯉꯩ, ꯂꯤꯡꯖꯦꯜꯒ ꯃꯃꯥꯟꯅꯕꯤ ꯑꯃꯒ ꯊꯣꯛꯃꯤꯟꯅꯔꯛꯏ꯫ "ꯏꯇꯥꯎ, ꯇꯨ, ꯑꯥꯗ ꯂꯥꯛꯏ꯫" "ꯀꯗꯥꯏꯅꯣ? ꯀꯔꯝꯕꯅꯣ ꯑꯅꯤꯁꯨꯔꯤꯁꯤꯗꯤ?" "ꯑꯣꯏ ꯊꯪꯕꯁꯤ, ꯐꯅꯦꯛ ꯍꯤꯒꯣꯛ ꯃꯆꯨꯒꯤ ꯁꯦꯠꯂꯤꯁꯤ꯫" "ꯑꯁ, ꯐꯖꯩꯍꯦ ꯑꯁꯤꯗꯤ꯫" "ꯑꯗꯨꯅꯤ ꯏꯇꯥꯎ, ꯅꯇꯥꯎꯅ ꯁꯦꯝꯕꯅꯤꯗꯅ ꯄꯪꯅꯣꯞꯇꯤ ꯅꯣꯞꯄꯣꯏꯗ꯫" "ꯑꯁ, ꯏꯇꯥꯎ, ꯑꯁꯤꯗꯤ ꯑꯩꯗꯤ ꯄꯨꯡꯉꯥꯎ ꯉꯥꯎꯔꯦꯍꯦ꯫" ꯃꯥꯏꯃꯨ, "ꯌꯥꯔꯦ, ꯃꯤ ꯌꯧꯁꯤꯜꯂꯛꯑꯅꯤ꯫ ꯑꯩꯅ ꯍꯥꯏꯕꯗꯣ, ꯅꯨꯄꯥ ꯃꯥꯟꯅ ꯂꯩꯌꯨ ꯍꯥꯏꯕꯗꯣ꯫" "ꯍꯣꯏ ꯃꯤ, ꯈꯪꯉꯤꯕ꯫" ꯂꯤꯡꯖꯦꯜꯅ ꯍꯥꯏꯅ ꯀꯧꯔꯛꯂꯝꯃꯤ꯫ "ꯇꯥ ꯃꯥꯏꯃꯨ, ꯀꯌꯥꯝ ꯀꯨꯏꯔꯒꯦ ꯌꯧꯔꯛꯄ?" "ꯀꯨꯏꯗ꯭ꯔꯤꯗ, ꯉꯥꯏꯍꯥꯛꯇ ꯉꯥꯏꯔꯤ꯫" ꯂꯤꯡꯖꯦꯜ, ꯑꯗꯣ ꯏꯊꯟꯗ ꯊꯣꯛꯂꯛꯄꯗꯣ ꯁꯨꯝ ꯇꯟꯕ, ꯑꯗꯨꯗ ꯏꯇꯥꯁꯦ ꯍꯧꯔꯒ ꯂꯥꯛꯑꯕ, ꯑꯗꯨꯅ ꯈꯔ ꯊꯦꯡꯗꯣꯛꯈ꯭ꯔꯦ꯫" "ꯀꯩꯁꯨ ꯀꯥꯏꯗꯦꯗ꯫" ꯃꯥꯏꯃꯨ ꯃꯇꯝ ꯃꯥꯡꯍꯜꯂꯔꯣꯏ ꯈꯜꯂꯗꯨꯅ ꯋꯥ ꯍꯧꯗꯣꯔꯛꯑꯝꯃꯤ꯫ "ꯂꯤꯡꯖꯦꯜ, ꯑꯩꯅ ꯍꯥꯏꯕꯗꯣ, ꯑꯗꯨ ꯏꯇꯥꯎꯗꯨꯅꯤ꯫" ꯂꯤꯡꯖꯦꯜ ꯉꯁꯥꯏ ꯃꯈꯩ ꯉꯧꯕꯗ ꯌꯦꯡꯁꯤꯜꯂꯨꯗꯕꯅꯤ꯫ ꯑꯗꯨꯒ ꯍꯧꯖꯤꯛ ꯌꯦꯡꯂꯛꯄꯗ ꯉꯧꯕꯒꯤ ꯑꯣꯏꯔꯝꯂꯤꯕ ꯐꯤꯕꯝ ꯑꯗꯨꯗ ꯅꯣꯛꯄ ꯈꯥꯡꯕ ꯋꯥꯔꯝꯃꯤ꯫ ꯉꯧꯕ ꯃꯇꯥꯎꯅ ꯅꯨꯄꯥ ꯃꯥꯅ ꯂꯦꯞꯄꯣ ꯀꯥꯏꯅ ꯍꯥꯏꯔꯛꯄ ꯑꯗꯨꯗ ꯂꯤꯡꯖꯨꯝꯒꯗꯨ ꯐꯜꯂꯒ ꯃꯕꯨꯛ ꯑꯀꯪꯕꯒꯗꯨ ꯁꯤꯠꯆꯤꯜꯂꯒ ꯂꯦꯞꯂꯤꯕꯅꯤ꯫ ꯃꯗꯨ ꯎꯕꯗ ꯃꯈꯣꯏ ꯂꯩꯁꯥꯕꯤ ꯑꯅꯤꯗꯨꯅ ꯎꯔꯒ ꯅꯣꯛꯄꯗ ꯈꯥꯡꯂꯤꯕꯅꯤ꯫ ꯃꯥꯏꯃꯨ ꯃꯈꯥ ꯇꯥꯔꯛꯏ, "ꯉꯧꯕ ꯀꯧꯕꯅꯤ, ꯈꯪꯅꯧꯋꯣ꯫" ꯂꯤꯡꯖꯦꯜ ꯅꯣꯛꯇꯨꯅ, "ꯇꯥ ꯉꯧꯕ, ꯆꯨꯝꯅ ꯂꯦꯞꯄꯨ ꯀꯩꯗꯧꯒꯦ? ꯁꯣꯔꯒ ꯑꯃꯨꯛ ꯊꯤꯡꯈ꯭ꯔꯒ ꯑꯩꯈꯣꯏ ꯂꯥꯌꯦꯡꯅꯕꯒ ꯉꯝꯖꯔꯔꯣꯏꯀꯣ꯫" ꯉꯁꯥꯏ ꯃꯈꯩ ꯃꯇꯥꯎꯒꯤ ꯐꯤꯕꯝ ꯑꯗꯨ ꯊꯣꯏꯅ ꯌꯦꯡꯁꯤꯜꯂꯨꯗꯕ, ꯎꯔꯨꯗꯕꯅꯅꯤ꯫ ꯇꯧꯔꯝꯂꯤꯕ ꯃꯇꯧ ꯑꯗꯨꯗ ꯈꯨꯅꯤꯡꯅ ꯁꯨꯖꯤꯜꯂꯤ꯫ "ꯀꯩꯅꯣ ꯇꯧꯔꯤꯗꯨꯕꯣ?" ꯃꯥꯏꯃꯨ ꯇꯧꯔꯝꯂꯤꯗꯨ ꯂꯦꯞꯄꯒ ꯃꯥꯒꯤ ꯍꯥꯟꯅꯒꯤ ꯐꯤꯕꯝꯗ ꯂꯦꯞꯄꯛꯏ꯫ ꯑꯗꯨ ꯎꯕꯗ ꯂꯤꯡꯖꯦꯜꯗꯣ ꯕꯤꯠꯀ ꯈꯪꯍꯟ ꯍꯟꯖꯤꯜꯂꯤ꯫ ꯂꯤꯡꯖꯦꯜ ꯃꯊꯟꯇ ꯋꯥꯈꯜꯗ ꯈꯟꯖꯩ, "ꯑꯁ, ꯑꯁꯤꯕꯨ ꯅꯨꯄꯥꯅꯤ, ꯃꯃꯥꯏꯁꯤꯕꯨ ꯃꯔꯥꯡ ꯇꯨꯔꯥꯡꯉꯤ ꯇꯧꯔꯤꯕ, ꯃꯕꯨꯛ ꯑꯀꯪꯕꯁꯤꯒ ꯐꯤꯕꯝꯁꯤꯒ, ꯀꯨꯆꯨꯁꯤꯅ ꯀꯩꯅꯣꯕ ꯑꯁꯨꯛ ꯃꯨꯔꯤꯁꯤꯕꯣ? ꯀꯩ ꯂꯥꯏꯅꯕꯨ ꯁꯥꯔꯛꯄꯖꯥꯠꯅꯣ ꯁꯤ ꯅꯨꯄꯥꯁꯤꯕꯣ?" ꯃꯥꯏꯃꯨꯅ, "ꯂꯤꯡꯖꯦꯜ, ꯂꯤꯡꯖꯦꯜ!" ꯂꯤꯡꯖꯦꯜ ꯃꯥꯡꯗꯨꯅ ꯂꯦꯞꯂꯝꯕꯗꯒꯤ ꯒ꯭ꯌꯥꯟ ꯈꯪꯇꯥ ꯇꯥꯏ꯫ "ꯍꯥꯎ, ꯇꯥ ꯃꯥꯏꯃꯨ꯫" "ꯀꯩꯅꯣ ꯃꯪꯉꯤꯗꯨꯅ?" "ꯀꯩꯁꯨ ꯇꯧꯗꯦꯗ꯫" "ꯅꯃꯥꯟꯅꯕꯤꯁꯤꯗꯤ ꯀꯩ ꯃꯃꯤꯡ ꯀꯧꯕ?" "ꯈꯨꯝꯃꯨꯗꯅ ꯏꯇꯥ꯫" "ꯂꯩꯅꯥ꯫ ꯏꯕꯨꯡ, ꯑꯩꯒꯤꯅ ꯂꯩꯅꯥ ꯀꯧꯏ꯫" ꯃꯥꯏꯃꯨ, "ꯑꯣꯍꯣ, ꯌꯥꯝ ꯐꯖꯩ꯫ ꯃꯤꯡꯒ ꯁꯛꯀ ꯌꯥꯝ ꯆꯥꯟꯅꯩ꯫ ꯏꯆꯜ ꯑꯅꯤꯃꯛ ꯂꯣꯏꯅ ꯐꯖꯩꯗ꯫ ꯑꯗꯣ ꯂꯤꯡꯖꯦꯜ, ꯑꯩꯅ ꯍꯥꯏꯕꯗꯣ ꯀꯩ ꯈꯜꯂꯒꯦ?" ꯂꯤꯡꯖꯦꯜ, "ꯇꯥ ꯃꯥꯏꯃꯨ, ꯑꯩ ꯇꯜꯂꯤꯗ꯫" "ꯑꯦꯍꯦ, ꯀꯩꯗꯧꯔꯒꯦ ꯍꯥꯏꯁꯦ?" "ꯑꯁ, ꯇꯥ ꯃꯥꯏꯃꯨ, ꯑꯩ ꯇꯥ ꯃꯥꯏꯃꯨꯅ ꯍꯥꯏꯕꯗꯨꯗ ꯆꯍꯤ ꯈꯔ ꯌꯥꯝꯖꯔꯁꯨ ꯃꯁꯥ ꯃꯎ ꯈꯔ ꯐꯕ, ꯆꯨꯡ ꯐꯤꯔꯥꯟ ꯆꯥꯕ ꯑꯣꯏꯔꯕꯣꯏ ꯈꯜꯂꯨꯔꯦ꯫ ꯑꯗꯨꯒ ꯇꯥꯃꯣꯒꯤ ꯅꯃꯥꯟꯅꯕꯁꯤꯗꯤ, ꯑꯁ, ꯑꯩꯈꯣꯏ ꯄꯥꯕꯅ ꯍꯦꯟꯅ ꯅꯍꯥ ꯃꯥꯜꯂꯤꯗ꯫" ꯉꯧꯕ ꯇꯨꯃꯤꯟꯅ ꯁꯣꯜꯂꯤ꯫ "ꯇꯧꯔꯤꯗꯣ, ꯑꯩꯅ ꯁꯤ ꯊꯣꯛꯀꯅꯤꯁꯦ ꯈꯪꯉꯕꯅꯤ꯫ ꯑꯁ, ꯑꯣꯟꯊꯣꯛꯅ ꯏꯀꯥꯏꯔꯦꯗ꯫ ꯃꯃꯥꯟꯅꯕꯤ ꯑꯃꯁꯨ ꯌꯥꯎꯔꯤ꯫" ꯃꯥꯏꯃꯨꯅ, "ꯅꯪꯁꯨ ꯍꯦꯛꯇ ꯍꯥꯏ ꯌꯥꯔꯦꯅ ꯍꯥꯏꯖꯤꯜꯂꯤ꯫ ꯃꯁꯛꯁꯦ ꯃꯨꯊꯤ ꯊꯤꯖꯔꯁꯨ ꯃꯤ ꯍꯣꯠꯅꯕ ꯌꯥꯝꯅ ꯀꯟꯖꯕꯅꯤ꯫ ꯑꯗꯨꯅꯁꯨ ꯅꯨꯡꯁꯥꯗ ꯂꯩꯃꯟꯕꯒꯤ ꯇꯧꯔꯤꯅꯤ꯫" ꯂꯤꯡꯖꯦꯜ, "ꯇꯥ ꯃꯥꯏꯃꯨ, ꯑꯩꯗꯤ ꯇꯜꯂꯦ꯫ ꯏꯄꯥꯗꯤ ꯍꯦꯟꯅ ꯍꯅꯨꯔꯕ ꯃꯉꯣꯟꯗ ꯂꯩꯗꯧ ꯁꯔꯨꯛꯅꯦ, ꯑꯩ ꯌꯨꯝꯒ ꯄꯥꯟꯖꯔꯔꯣꯏ꯫ ꯅꯠꯇꯦ, ꯃꯁꯛꯁꯤꯕꯨ ꯑꯩꯅ ꯍꯥꯏꯗꯤ ꯃꯤꯡꯁꯦꯜꯗꯒ ꯑꯃꯠꯇ ꯌꯦꯡꯗꯕ ꯖꯥꯠꯂꯣ? ꯃꯕꯨꯛꯁꯤꯅ ꯃꯔꯣꯟ ꯑꯃ ꯍꯨꯏꯇ꯭ꯔꯤꯉꯩ ꯀꯪꯉꯤꯕ꯫ ꯀꯨꯆꯨꯁꯤꯅ ꯄꯨꯔꯥ ꯑꯍꯤꯡ ꯃꯃꯩ꯫ ꯑꯁ, ꯇꯜꯂꯦ, ꯇꯜꯂꯤꯀꯣ, ꯑꯩ ꯌꯥꯝ ꯍꯩꯅꯔꯣꯏ ꯁꯨꯝꯕ ꯅꯨꯄꯥꯗꯒ ꯌꯨꯝ ꯄꯥꯟꯕ꯫" ꯂꯤꯡꯖꯦꯜꯅ ꯊꯤꯅ ꯆꯩꯔꯝꯗꯨꯅ ꯂꯩꯅꯥꯒ ꯄꯨꯟꯅ ꯆꯠꯈꯤꯔꯝꯃꯤ꯫ ꯂꯩꯅꯥ, "ꯏꯇꯥ, ꯀꯩꯅꯣ ꯑꯗꯨ ꯌꯥꯝ ꯊꯤꯅ ꯃꯤꯉꯣꯟꯗ ꯍꯥꯏꯔꯨꯏꯗꯨꯕꯣ? ꯅꯪꯅ ꯄꯥꯝꯗꯦ ꯍꯥꯏꯔꯁꯨ ꯐꯖꯅ ꯍꯥꯏꯌꯨ ꯌꯥꯗ꯭ꯔꯣ?" "ꯑꯁ, ꯃꯁꯛꯇꯨꯒ ꯅꯨꯄꯤ ꯐꯖꯕꯁꯨ ꯄꯥꯝꯂꯤ, ꯏꯀꯥꯏꯗ꯭ꯔꯥ ꯈꯪꯗꯦꯅꯦ꯫" "ꯍꯣꯏꯅꯦ, ꯑꯗꯨ ꯑꯣꯏꯔꯁꯨ ꯃꯇꯨꯡꯗꯗꯤꯅꯦ ꯑꯗꯨꯃꯥꯏꯅ ꯍꯥꯏꯔꯨꯅꯨꯀꯣ꯫" "ꯑꯁ ꯏꯇꯥ, ꯃꯇꯨꯡꯗꯒ ꯃꯣꯏꯒꯨꯝꯕꯁꯤꯒꯅꯦ ꯊꯦꯡꯅꯕ ꯌꯥꯕ ꯅꯠꯇꯦ ꯏꯇꯥ꯫" ꯁꯣꯝꯗ ꯉꯧꯕꯅ, "ꯏꯇꯥ, ꯃꯇꯨꯡꯗꯗꯤꯅꯦ ꯅꯨꯄꯤꯒꯤ ꯋꯥꯁꯦ ꯑꯩꯉꯣꯟꯗ ꯑꯃꯨꯛ ꯍꯟꯅ ꯍꯧꯗꯣꯔꯛꯀꯅꯨ꯫" "ꯑꯁ, ꯑꯩꯁꯨ ꯈꯪꯖꯤꯜꯂꯛꯇ꯭ꯔꯦꯗ, ꯀꯣꯛꯀ ꯉꯥꯎꯏ꯫ ꯈꯔ ꯐꯒꯗ꯭ꯔꯥ ꯇꯧꯔꯒ ꯁꯤꯅ ꯑꯃꯨꯛ ꯍꯦꯟꯖꯤꯟꯕ꯭ꯔꯥ ꯀꯩꯅꯣꯝ ꯇꯧꯔꯦ꯫ ꯌꯥꯔꯦ ꯀꯥꯟꯗꯦ, ꯌꯨꯝꯗ ꯍꯜꯂꯁꯤ ꯂꯥꯎ꯫ ꯅꯨꯄꯤꯒꯅꯦ ꯄꯨꯡꯈꯤ ꯈꯤꯔꯦ ꯑꯩ꯫" ꯉꯧꯕꯅ ꯃꯌꯨꯝ ꯍꯜꯂꯛꯄꯗ ꯃꯃꯥ ꯏꯕꯦꯝꯅꯨꯗꯨ ꯗꯨꯛ ꯊꯥꯗꯨꯅ ꯂꯩꯔꯝꯃꯤ꯫ ꯃꯥꯡꯒꯣꯜ ꯑꯗꯨꯗ ꯐꯝꯊꯗꯨꯅ ꯇꯨꯃꯤꯟꯅ ꯂꯩ꯫ ꯏꯕꯦꯝꯅꯨꯗꯤ ꯀꯔꯤꯁꯨ ꯈꯪꯖꯕ ꯅꯠꯇꯕꯅꯤꯅ ꯃꯆꯥꯅꯨꯄꯥ ꯍꯜꯂꯛꯄ ꯑꯗꯨꯗ ꯃꯃꯧꯒ ꯎꯅꯔꯝꯃꯅꯤ ꯈꯟꯖꯗꯨꯅ ꯍꯔꯥꯎꯅ ꯍꯪꯖꯔꯛꯄꯅꯤ꯫ "ꯏꯆꯥ ꯍꯜꯂꯛꯑꯦꯗꯅ, ꯏꯆꯥꯅ ꯎꯅꯔꯨꯔꯤꯕ ꯅꯨꯄꯤꯗꯨꯕꯨ ꯀꯝꯗꯧꯒꯦ? ꯃꯁꯛ ꯑꯗꯨꯕꯨ ꯐꯖꯕ꯭ꯔꯥꯅꯦ?" "ꯑꯁ, ꯀꯗꯥꯏꯗꯩ ꯅꯨꯄꯤꯅꯣꯗ ꯏꯃꯥ?" "ꯍꯩꯃꯥ, ꯃꯥꯏꯃꯨꯅ ꯅꯪꯒ ꯅꯪꯒꯤ ꯅꯨꯄꯤ ꯎꯅꯕ ꯆꯠꯅꯤꯅ ꯍꯥꯏꯔꯝꯗꯥꯏꯅꯦ ꯉꯁꯥꯏ?" "ꯎꯕꯨꯗꯤ ꯎꯅꯔꯦ꯫" "ꯍꯩꯃꯥ, ꯑꯗꯣ ꯀꯔꯤ ꯍꯥꯏꯔꯛꯀꯦꯕ? ꯅꯈꯣꯏ ꯑꯅꯤꯕꯨ ꯌꯥꯅꯔꯛꯑꯕꯣ?" "ꯀꯥꯏꯗ ꯌꯥꯅꯕꯅꯣ ꯏꯃꯥ?" "ꯑꯗꯣ ꯀꯔꯤꯅꯣ ꯅꯪꯅ ꯄꯪꯁꯥꯎꯗ ꯁꯥꯎꯔꯤꯁꯤꯕꯣ?" "ꯏꯃꯥ, ꯑꯩꯉꯣꯟꯗ ꯅꯨꯄꯤ ꯊꯤꯌꯨ ꯀꯥꯏꯗꯅꯦ ꯁꯨꯡꯍꯥꯏ ꯍꯥꯏꯔꯛꯀꯅꯨꯀꯣ, ꯑꯃꯨꯛ ꯍꯟꯅ ꯍꯥꯏꯔꯛꯀꯅꯨ꯫" "ꯑꯗꯨꯕꯨ ꯀꯩꯒꯤꯅꯣ ꯍꯥꯏꯕꯅꯤ, ꯌꯥꯅꯔꯛꯇ꯭ꯔꯕꯣ?" ꯀꯃꯥꯏꯅ ꯌꯥꯗꯧꯔꯤꯒꯦ? ꯅꯆꯥ ꯑꯩꯒꯤ ꯁꯛꯁꯦ ꯑꯁꯤ ꯎꯕꯗ ꯑꯗꯨꯝ ꯈꯪꯗ꯭ꯔꯣ?" "ꯀꯔꯤ ꯀꯔꯤ ꯍꯥꯏꯔꯛꯏꯅꯣꯕ? ꯏꯃꯥꯗ ꯇꯝꯃꯨꯁꯦ꯫" ꯉꯧꯕꯅ ꯉꯁꯥꯏ ꯂꯤꯡꯖꯦꯜꯅ ꯍꯥꯏꯔꯛꯄ ꯋꯥ ꯈꯨꯗꯤꯡꯃꯛ ꯑꯃꯠꯇ ꯆꯤꯠꯊꯗꯅ ꯇꯝꯂꯝꯃꯤ꯫ ꯏꯕꯦꯝꯅꯨꯗꯨ ꯅꯣꯛꯂꯒ, "ꯆꯨꯝꯗ꯭ꯔꯣ ꯃꯤꯅ ꯍꯥꯏꯔꯛꯏꯗꯨꯕꯣ? ꯅꯣꯡꯃꯇ ꯅꯁꯥꯗꯣ ꯇꯔꯨ ꯇꯅꯥꯟꯅ ꯂꯩꯒꯦꯗꯤ ꯈꯟꯗꯦ꯫ ꯑꯗꯨꯅꯗꯤ ꯃꯁꯥꯅ ꯍꯥꯏꯔꯛꯄ ꯇꯥꯕꯅꯤ꯫" "ꯏꯃꯥ, ꯑꯩꯁꯦ ꯌꯥꯝ ꯁꯥꯎꯔꯤꯕꯅꯤꯀꯣ, ꯑꯗꯨꯃꯥꯏꯅꯒ ꯂꯛꯅꯔꯛꯀꯅꯨ꯫" "ꯍꯩꯃꯥ, ꯂꯛꯅꯕ ꯅꯠꯇꯦꯅꯦ, ꯑꯆꯨꯝꯕ ꯋꯥꯅꯤꯅꯦ꯫ ꯂꯤꯔꯦ ꯈꯪꯂꯗꯤ ꯈꯔꯗ ꯑꯣꯏꯔꯁꯨ ꯇꯔꯨ ꯇꯅꯥꯟꯅ ꯂꯩꯌꯨ, ꯑꯗꯨꯗꯤ ꯅꯠꯇꯦ꯫ ꯍꯥꯄꯨ ꯍꯅꯥ ꯏꯆꯨ ꯆꯨꯕ ꯃꯈꯩ ꯄꯪꯂꯩꯗ ꯂꯩꯕꯗꯨꯗꯅꯗꯤ ꯀꯗꯥꯏꯗꯒꯤ ꯅꯨꯄꯤ ꯐꯪꯅꯤꯒꯦ?" "ꯏꯃꯥ, ꯅꯪ ꯉꯥꯡꯍꯧꯔꯣꯀꯣ, ꯅꯪ ꯑꯗꯨꯝ ꯉꯥꯡꯗꯅ ꯂꯩꯍꯧꯔꯣ, ꯑꯩ ꯆꯪꯉꯦ꯫" ꯃꯊꯪꯒꯤ ꯅꯨꯃꯤꯠꯇꯅꯤ꯫ ꯏꯕꯦꯝꯅꯨ ꯃꯥꯒꯤ ꯍꯥꯟꯅ ꯇꯤꯟꯅꯔꯝꯕ ꯆꯥꯎꯕꯤ ꯀꯧꯕꯤ ꯑꯃꯒꯤ ꯃꯅꯥꯛꯇ ꯂꯥꯛꯑꯝꯃꯤ꯫ "ꯆꯥꯎꯕꯤ, ꯆꯥꯎꯕꯤ!" "ꯍꯩꯃꯥ, ꯏꯕꯦꯝꯅꯨ, ꯌꯥꯝ ꯊꯥꯖꯗꯤꯌꯦ꯫ ꯂꯥꯛꯑꯣ, ꯂꯥꯛꯑꯣ, ꯀꯥꯈꯠꯂꯛꯑꯣ ꯁꯤꯗ꯫" "ꯆꯥꯎꯕꯤ, ꯑꯩꯁꯦ ꯅꯉꯣꯟꯗ ꯑꯔꯨꯕ ꯋꯥ ꯑꯝꯇ ꯇꯥꯟꯅꯒꯦꯅ ꯂꯥꯛꯏꯕꯅꯤ꯫" "ꯍꯩꯃꯥ, ꯀꯣꯏꯊꯣꯛꯇ꯭ꯔꯁꯨ ꯁꯨꯝ ꯍꯥꯏꯌꯨ, ꯀꯩꯗꯧꯔꯒꯦ?" "ꯑꯩꯒꯤ ꯏꯆꯥꯅꯨꯄꯥ ꯑꯃ ꯂꯩꯗꯅ, ꯑꯗꯨꯗꯣ ꯍꯧꯖꯤꯛ ꯐꯥꯎꯕ ꯃꯌꯨꯝ ꯄꯥꯟ ꯈꯪꯗꯗꯅ ꯂꯩꯔꯤ꯫ ꯑꯗꯨꯒꯤ ꯑꯩꯁꯦ ꯃꯊꯥ ꯁꯥꯕꯗ ꯂꯣꯏꯔꯦ꯫ ꯑꯩꯅ ꯍꯤꯡꯂꯤꯉꯩꯗꯤ ꯐꯩꯗꯣ, ꯀꯩꯒꯨꯝꯕ ꯑꯩꯅ ꯁꯤꯈꯤ ꯅꯥꯈꯤꯕ ꯊꯣꯛꯂꯕꯗꯤ ꯀꯝꯗꯧꯍꯧꯒꯅꯤ ꯈꯟꯕꯗ ꯑꯩꯁꯦ ꯂꯩꯐꯝꯒ ꯈꯪꯗ꯭ꯔꯦꯗ꯫" "ꯅꯨꯄꯤꯒ ꯑꯝꯇ ꯍꯥꯏꯗ꯭ꯔꯕꯣ ꯍꯥꯏꯁꯤꯕꯣ?" "ꯃꯥꯒ ꯇꯤꯟꯅꯕ ꯃꯇꯥꯎ ꯑꯃ ꯂꯩꯌꯦ, ꯑꯗꯨꯒ ꯆꯠꯂꯒꯗꯤ ꯅꯨꯄꯤꯁꯦ ꯌꯦꯡꯂꯨꯔꯕꯅꯤ, ꯑꯗꯨꯕꯨ ꯑꯃꯠꯇ ꯍꯦꯛ ꯌꯥꯔꯛꯇꯦ꯫" ꯆꯥꯎꯕꯤꯅ, "ꯑꯍꯟꯕꯨ ꯀꯌꯥꯝ ꯑꯣꯏꯔꯒꯦ ꯍꯥꯏꯁꯦ?" ꯏꯕꯦꯝꯅꯨ, "ꯆꯍꯤꯗꯤꯅꯦ ꯑꯅꯤ ꯑꯅꯤ ꯊꯤꯕꯗ 30ꯕꯨ ꯁꯨꯔꯝꯃꯅꯤ꯫ ꯍꯥ, ꯆꯥꯎꯕꯤ꯫" "ꯍꯩꯃꯥ, ꯑꯗꯨꯒ ꯍꯧꯖꯤꯛ ꯐꯥꯎꯕ ꯃꯌꯨꯝ ꯄꯥꯟꯗꯅ ꯂꯩꯔꯤꯕ?" "ꯍꯣꯏꯅꯦ, ꯅꯨꯄꯤ ꯐꯪꯗꯦꯗꯅ ꯂꯩꯔꯤꯁꯤꯅꯤ꯫ ꯁꯤꯅ ꯀꯌꯥꯝ ꯀꯨꯏꯅ ꯂꯩꯕ ꯌꯥꯅꯤ? ꯑꯗꯨꯅ ꯑꯩꯅꯅꯦ ꯑꯣꯏꯅ ꯍꯦꯛꯇ ꯊꯤꯔꯒꯦ ꯈꯟꯗꯅ ꯅꯪꯉꯣꯟꯗ ꯇꯥꯟꯅꯕ ꯂꯥꯛꯏꯁꯤꯅꯤ꯫ ꯅꯪꯕꯨ ꯅꯪꯒꯤ ꯈꯪꯅꯖꯕ ꯑꯩꯒꯤ ꯏꯆꯥꯅꯨꯄꯥꯒ ꯂꯨꯍꯣꯡꯕ ꯌꯥꯕ ꯅꯨꯄꯤꯒ ꯂꯩꯕ꯭ꯔꯣ?" ꯆꯥꯎꯕꯤꯅ, "ꯑꯗꯣ ꯑꯩꯒꯤ ꯏꯆꯦ ꯑꯃꯗꯤ ꯂꯩ꯫ ꯃꯥꯒꯤ ꯃꯆꯥꯅꯨꯄꯤ ꯆꯍꯤ 30 ꯁꯨꯔꯕ ꯑꯃꯗꯤ ꯂꯩꯕꯅꯤ꯫ ꯑꯗꯨꯒ ꯑꯣꯏꯅ ꯍꯦꯛꯇ ꯍꯣꯡꯅꯕ ꯇꯧꯔꯁꯤ꯫" ꯌꯥꯕꯨ ꯌꯥꯔꯛꯀꯗ꯭ꯔꯣ ꯍꯥꯏꯔꯤꯁꯤꯕꯣ?" "ꯌꯥꯅꯤ, ꯌꯥꯅꯤ, ꯏꯆꯦ꯫" ꯅꯨꯄꯤ ꯑꯗꯨꯅꯅꯦ, "ꯃꯃꯤꯡ ꯀꯔꯤ ꯀꯧꯕ?" "ꯍꯥꯏꯕꯤ ꯀꯧꯕꯅꯤ ꯃꯃꯤꯡꯕꯨꯗꯤ꯫" ꯑꯁꯨꯝꯅ ꯇꯧꯅ ꯍꯥꯏꯕꯤ ꯑꯃꯗꯤ ꯉꯧꯕ ꯑꯍꯜ ꯃꯁꯦꯟ ꯌꯥꯅꯗꯨꯅ ꯂꯨꯍꯣꯡꯂꯝꯃꯤ꯫ ꯂꯨꯍꯣꯡꯕ ꯅꯣꯡꯉꯥꯟꯕꯗꯅꯤ ꯍꯥꯏꯕꯤ ꯃꯅꯦꯝꯄꯣꯛꯀꯤ ꯃꯅꯥꯛꯇ ꯆꯥ ꯄꯤꯕ ꯂꯥꯛꯑꯝꯃꯤ꯫ "ꯏꯃꯥ, ꯆꯥ ꯁꯣꯝꯗ ꯂꯩꯖꯔꯦ꯫" "ꯀꯗꯥꯏ, ꯀꯗꯥꯏ?" ꯑꯁꯤ ꯍꯥꯏꯗꯨꯅ ꯆꯥ ꯑꯗꯨ ꯂꯧꯏ ꯏꯕꯦꯝꯅꯨꯡ꯫ ꯑꯁꯨꯛ ꯀꯨꯏꯔꯕꯁꯦ ꯃꯃꯧ ꯅꯨꯄꯤꯒꯤ ꯁꯛꯐꯝ ꯑꯗꯨ ꯎꯕꯗ ꯈꯧꯇꯛꯇꯤ ꯆꯥꯏ, ꯑꯗꯨꯕꯨ ꯀꯔꯤꯁꯨ ꯈꯟꯗꯕ ꯁꯥꯗꯨꯅ, "ꯏꯃꯧ, ꯏꯕꯨꯡꯉꯣꯗꯨꯗꯤ ꯍꯧꯒꯠꯈ꯭ꯔꯕꯣ?" "ꯍꯧꯒꯠꯇ꯭ꯔꯤꯌꯦ, ꯏꯃꯥ꯫" "ꯍꯧꯗꯣꯛꯂꯨꯔꯣꯆꯣ, ꯄꯨꯡꯒꯁꯤ ꯊꯦꯡꯈ꯭ꯔꯅꯤ꯫" ꯍꯥꯏꯕꯤ ꯍꯣꯏ ꯍꯥꯏꯔꯝꯗꯨꯅ ꯃꯄꯨꯔꯣꯏꯕꯕꯨ ꯍꯧꯗꯣꯛꯄ ꯆꯪꯂꯛꯏ꯫ ꯍꯥꯏꯕꯤ, "ꯇꯥꯕ꯭ꯔꯣ ꯅꯨꯄꯥ? ꯇꯥꯕ꯭ꯔꯣ? ꯇꯥꯕ꯭ꯔꯣ ꯍꯥꯏꯔꯒ?" ꯉꯧꯕ ꯐꯛꯂꯥꯡꯔꯣꯝꯗ ꯑꯣꯟꯁꯤꯟꯗꯨꯅ ꯇꯨꯝꯂꯒ ꯂꯩꯔꯝꯕꯅꯤ꯫ ꯌꯥꯑꯣꯜꯂꯛꯄꯗ ꯍꯥꯏꯕꯤꯅ ꯂꯦꯞꯇꯨꯅ ꯂꯩꯔꯝꯕꯗꯨ ꯎꯕꯗ ꯈꯪꯄ꯭ꯔꯦꯛ ꯈꯪꯗꯨꯅ ꯆꯣꯡꯈꯠꯇꯨꯅ ꯍꯧꯒꯠꯂꯛꯏ꯫ ꯑꯗꯨꯒ ꯈꯪꯂꯥꯎ ꯍꯦꯛꯇ ꯂꯥꯎꯔꯛꯏ, "ꯏꯃꯥ! ꯏꯃꯥ! ꯇꯥꯕ꯭ꯔꯣ ꯏꯃꯥ? ꯑꯩꯒꯤ ꯀꯥꯗ ꯚꯨꯠ ꯑꯃ ꯂꯩꯔꯦ! ꯏꯃꯥ, ꯑꯝꯇ ꯂꯥꯛꯑꯣ!" ꯏꯕꯦꯝꯅꯨ ꯃꯆꯥꯅ ꯂꯥꯎꯔꯤꯕ ꯑꯗꯨ ꯇꯥꯏ꯫ ꯃꯥꯁꯨ ꯃꯄꯥꯟ ꯑꯗꯨꯗ ꯅꯣꯛꯇꯨꯅ, "ꯏꯃꯧꯃꯛꯀꯤ ꯁꯛꯃꯛꯅꯦ, ꯑꯣꯟꯊꯣꯛꯅ ꯆꯥꯟꯅꯈ꯭ꯔꯦꯗ꯫ ꯃꯥꯅ ꯃꯥꯟꯅꯕ ꯆꯥꯛꯇꯥꯃꯤꯟꯅꯩ ꯍꯥꯏꯗꯨꯅꯤ ꯇꯧꯔꯤꯁꯤ ꯑꯩꯒꯤ ꯏꯃꯨꯡꯁꯤꯗ꯫" "ꯀꯩꯅꯣ ꯅꯨꯄꯥ, ꯂꯥꯎꯔꯤꯗꯨꯕꯣ? ꯑꯩꯁꯤ ꯅꯪꯒꯤ ꯅꯨꯄꯤꯅꯤ꯫" "ꯍꯥ? ꯅꯪꯕꯨ ꯑꯩꯒꯤ ꯅꯨꯄꯤ?" "ꯍꯣꯏ, ꯃꯥꯅꯤ, ꯃꯥꯟꯗ꯭ꯔꯕꯣ?" "ꯀꯩꯅꯣ? ꯑꯩ ꯅꯪ ꯀꯤꯖꯩꯌꯦ꯫ ꯀꯩꯒꯤꯅꯣ ꯅꯪꯅ ꯑꯗꯨꯛ ꯌꯥꯝꯅ ꯃꯨꯔꯤꯗꯨꯕꯣ? ꯑꯗꯨꯒ ꯅꯃꯤꯠꯀꯥꯗꯣ ꯂꯪꯇ꯭ꯔꯤꯛ ꯂꯪꯉꯤ꯫ ꯑꯁ, ꯀꯤꯖꯩ ꯍꯥꯏꯕ ꯑꯩꯗꯤ ꯅꯪꯁꯦ꯫" "ꯐꯖꯗ꯭ꯔꯣ ꯑꯩꯁꯦ? ꯅꯪꯒꯤ ꯅꯨꯄꯤꯅꯤ ꯍꯥꯏꯕꯗ ꯅꯣꯞꯇꯕꯅꯤ꯫" ꯎꯄꯥꯏ ꯂꯩꯇꯦ ꯉꯧꯕ, ꯍꯥꯏꯕꯤꯒ ꯃꯔꯥꯏꯕꯛꯀꯤꯅꯤ ꯈꯟꯗꯨꯅ ꯂꯩꯃꯤꯟꯅꯔꯝꯃꯤ꯫ ꯍꯥꯟꯅꯁꯨ ꯅꯤꯡꯂꯝꯗꯕ ꯉꯧꯕ ꯃꯌꯨꯝ ꯄꯥꯜꯂꯕ ꯀꯧꯕꯅꯤꯅ ꯁꯨꯕ ꯅꯣꯝꯕ ꯍꯧꯔꯛꯂꯝꯃꯤ꯫ ꯃꯃꯥ ꯏꯕꯦꯝꯅꯨꯕꯨ ꯃꯃꯧ ꯃꯆꯥ ꯑꯅꯤ ꯁꯪꯗꯨꯅ ꯅꯨꯡꯉꯥꯏꯅ ꯊꯝꯕꯤꯔꯝꯃꯤ꯫ ꯍꯥꯟꯅ ꯊꯕꯛ ꯁꯨꯗꯨꯅꯇ ꯂꯩꯔꯝꯕ ꯏꯕꯦꯝꯅꯨ ꯃꯃꯧꯅ ꯑꯣꯏꯅ ꯂꯣꯏꯅ ꯇꯧꯔꯝꯃꯤ꯫ ꯑꯗꯨꯒ ꯃꯈꯣꯏ ꯑꯍꯨꯝ ꯌꯥꯝꯅ ꯅꯨꯡꯉꯥꯏꯅ ꯏꯪꯅ ꯆꯤꯛꯅ ꯄꯥꯟꯈꯤꯔꯝꯃꯤ꯫ ꯃꯇꯥꯡ ꯑꯁꯤꯗ ꯋꯥꯔꯤ ꯑꯁꯤ ꯂꯣꯏꯖꯔꯤ꯫ ꯋꯥꯔꯤ ꯑꯁꯤ ꯄꯥꯊꯣꯛꯆꯕ ꯃꯇꯝꯗ ꯁꯣꯏꯈꯤ ꯂꯥꯟꯈꯤꯕ ꯌꯥꯎꯔꯕꯁꯨ ꯃꯌꯥꯝꯅ ꯄꯨꯛꯆꯦꯜ ꯆꯥꯎꯅ ꯉꯥꯛꯄꯤꯔꯝꯃꯨ꯫